ꯃꯁꯤ GSTꯅ 2025ꯇ ꯔꯤꯂꯤꯖ ꯇꯧꯈꯤꯕ Finist the First Warrior ꯍꯥꯏꯕ ꯑꯦꯗꯚꯦꯟꯆꯔ ꯑꯦꯟড ꯑꯦꯛꯁꯟ ꯃꯨꯚꯤ ꯑꯃ ꯄꯨꯗꯨꯅ ꯂꯥꯛꯆꯔꯤ꯫ ꯐꯤꯜꯝ ꯑꯁꯤꯒꯤ ꯑꯍꯧꯕ ꯁꯤꯟꯗ ꯎꯔꯤꯕꯁꯤ ꯃꯁꯥ ꯃꯎ ꯐꯔꯕ ꯐꯤꯅꯤꯁ ꯀꯧꯕ ꯅꯨꯄꯥ ꯑꯃꯒ ꯃꯍꯥꯛꯀꯤ ꯃꯔꯨꯞ ꯑꯦꯟꯗꯤꯒꯅꯤ꯫ ꯐꯤꯅꯤꯁ ꯑꯁꯤ ꯖꯪꯒꯜꯗ ꯌꯥꯝꯅ ꯆꯥꯎꯔꯕ ꯑꯣꯛ ꯑꯃꯕꯨ ꯐꯥꯕ ꯂꯥꯛꯂꯝꯃꯤ꯫ ꯍꯥꯏꯔꯤꯕ ꯑꯣꯛ ꯑꯁꯤꯅ ꯃꯈꯣꯏꯒꯤ ꯈꯨꯡꯒꯪꯒꯤ ꯃꯍꯩ ꯃꯔꯣꯡ ꯀꯌꯥ ꯑꯃ ꯇꯠꯇꯅ ꯑꯃꯥꯡ ꯑꯇꯥ ꯊꯣꯛꯍꯜꯂꯤ ꯑꯃꯁꯨꯡ ꯈꯨꯟꯖꯥꯁꯤꯡꯕꯨ ꯑꯋꯥꯕ ꯆꯩꯊꯦꯡ ꯀꯌꯥ ꯑꯃ ꯄꯤꯔꯤ꯫ ꯆꯥꯎꯈ꯭ꯔꯕ ꯑꯣꯛ ꯑꯁꯤꯒꯤ ꯃꯃꯥꯡꯗ ꯃꯊꯧꯅꯥ ꯃꯔꯤꯡꯖꯦꯜ ꯂꯩꯈ꯭ꯔꯕ ꯐꯤꯅꯤꯁ ꯀꯔꯤꯁꯨ ꯀꯤꯕ ꯐꯥꯎꯔꯝꯗꯦ꯫ ꯑꯗꯨꯒ ꯃꯍꯥꯛꯀ ꯂꯣꯏꯅꯅ ꯂꯥꯛꯃꯤꯟꯅꯔꯤꯕ ꯑꯦꯟꯗꯤꯗ ꯑꯁꯨꯝꯅ ꯍꯥꯏꯔꯝꯃꯤ, "ꯑꯩꯍꯥꯛ ꯃꯐꯝ ꯑꯁꯤꯒꯤ ꯍꯦꯔꯣꯅꯤ, ꯑꯗꯨꯕꯨ ꯑꯩꯒꯤ ꯄꯣꯖꯤꯁꯟ ꯑꯃꯁꯨꯡ ꯃꯤꯡꯆꯠ ꯑꯁꯤ ꯀꯟꯇ꯭ꯔꯣꯜ ꯇꯧꯔꯒ ꯂꯦꯡꯗꯅ ꯊꯝꯕ ꯄꯥꯝꯃꯤ"꯫ ꯑꯁꯤ ꯍꯥꯏꯔꯝꯂꯒ ꯃꯍꯥꯛꯅ ꯆꯥꯎꯔꯕ ꯑꯣꯛ ꯑꯗꯨꯕꯨ ꯃꯍꯥꯛꯅ ꯄꯨꯔꯛꯄ ꯈꯨꯠꯂꯥꯏ ꯑꯗꯨ ꯁꯤꯖꯤꯟꯅꯗꯨꯅ ꯑꯦꯇꯦꯛ ꯇꯧꯕ ꯍꯧꯈꯤ꯫ ꯑꯗꯨꯕꯨ ꯃꯍꯥꯛꯅ ꯇꯧꯔꯤꯕ ꯑꯦꯇꯦꯛ ꯈꯨꯗꯤꯡꯃꯛ ꯑꯣꯛꯆꯥꯎ ꯑꯗꯨꯅ ꯑꯃꯠꯇꯅ ꯆꯨꯡꯂꯝꯗꯦ꯫ ꯑꯦꯟꯗꯤꯅꯁꯨ ꯃꯥꯅ ꯄꯨꯔꯛꯄ ꯈꯨꯠꯂꯥꯏ ꯁꯤꯖꯤꯟꯅꯗꯨꯅ ꯑꯣꯛ ꯑꯗꯨꯕꯨ ꯈꯠꯅꯕ ꯍꯧꯔꯝꯃꯤ꯫ ꯑꯗꯨꯒ ꯑꯣꯛ ꯑꯗꯨꯒꯤ ꯃꯅꯥꯇꯣꯟꯗ ꯈꯨꯠꯂꯥꯏ ꯑꯗꯨ ꯊꯤꯟꯖꯤꯜꯂꯝꯃꯤ꯫ ꯃꯗꯨꯗꯒꯤ ꯑꯣꯛ ꯑꯗꯨ ꯃꯥꯒꯤ ꯇꯨꯝꯕ ꯊꯨꯒꯥꯏꯕꯒꯤ ꯌꯥꯝꯅ ꯁꯥꯎꯅ ꯍꯧꯒꯠꯈꯤ꯫ ꯈꯣꯏꯁꯥꯎꯅꯔꯕ ꯑꯣꯛꯆꯥꯎ ꯑꯗꯨꯅ ꯑꯦꯟꯗꯤꯕꯨ ꯍꯥꯠꯀꯦ ꯍꯥꯏꯗꯨꯅ ꯆꯪꯁꯤꯜꯂꯛꯈꯤ꯫ ꯃꯗꯨꯗ ꯐꯤꯅꯤꯁꯅ ꯃꯍꯥꯛꯀꯤ ꯃꯃꯥꯡꯗ ꯊꯠꯇꯨꯅ ꯈꯥꯝꯅꯕ ꯍꯣꯠꯅꯈꯤ꯫ ꯐꯤꯅꯤꯁꯅ ꯃꯍꯥꯛꯀꯤ ꯊꯧꯅꯥ ꯄꯥꯡꯒꯜ ꯄꯨꯝꯕ ꯁꯤꯖꯤꯟꯅꯗꯨꯅ ꯑꯣꯛꯆꯥꯎ ꯑꯗꯨꯕꯨ ꯈꯥꯝꯅꯕ ꯍꯣꯠꯅꯔꯝꯃꯤ, ꯑꯗꯨꯕꯨ ꯑꯣꯛꯆꯥꯎ ꯑꯗꯨꯅ ꯐꯤꯅꯤꯁꯄꯨ ꯀꯣꯠꯇꯨꯅ ꯂꯪꯈꯠꯈꯤ꯫ ꯐꯤꯅꯤꯁ ꯑꯣꯛꯆꯥꯎ ꯑꯗꯨꯒꯤ ꯃꯅꯪꯒꯟꯗ ꯇꯥꯁꯦꯟꯈꯤ꯫ ꯑꯣꯛꯆꯥꯎ ꯑꯗꯨꯕꯨ ꯀꯟꯇ꯭ꯔꯣꯜ ꯇꯧꯅꯕ ꯑꯦꯟꯗꯤꯅ ꯊꯧꯔꯤ ꯑꯃ ꯐꯤꯅꯤꯁ ꯇꯝꯅ ꯂꯪꯈꯠꯈꯤ꯫ ꯊꯧꯔꯤ ꯑꯗꯨ ꯐꯤꯅꯤꯁꯅ ꯑꯣꯛꯈꯤ, ꯑꯗꯨꯒ ꯐꯤꯅꯤꯁꯅ ꯌꯥꯝꯅ ꯍꯩꯁꯤꯡꯅ ꯊꯧꯔꯤ ꯑꯗꯨ ꯑꯣꯛꯆꯥꯎ ꯑꯗꯨꯒꯤ ꯃꯁꯥ ꯑꯅꯤ ꯑꯃꯁꯨꯡ ꯃꯍꯥꯛꯀꯤ ꯃꯆꯤꯗ ꯀꯣꯠꯁꯤꯟꯈꯤ꯫ ꯑꯁꯨꯝꯅ ꯑꯣꯛꯆꯥꯎ ꯑꯗꯨꯕꯨ ꯐꯤꯅꯤꯁꯅ ꯀꯟꯇ꯭ꯔꯣꯜ ꯇꯧꯕ ꯉꯝꯈꯤ꯫ ꯃꯥꯅ ꯑꯣꯛ ꯑꯗꯨꯒꯤ ꯃꯊꯛꯇ ꯇꯣꯡꯂꯒ ꯃꯍꯥꯛꯀꯤ ꯈꯨꯡꯒꯪ ꯇꯝꯅ ꯄꯥꯏꯔꯒ ꯄꯨꯔꯛꯈꯤ꯫ ꯈꯨꯟꯖꯥꯁꯤꯡ ꯑꯗꯨꯅ ꯐꯤꯅꯤꯁꯅ ꯑꯣꯛ ꯑꯗꯨꯕꯨ ꯄꯥꯏꯔꯒ ꯀꯟꯇ꯭ꯔꯣꯜ ꯇꯧꯔꯒ ꯄꯨꯔꯛꯄ ꯑꯗꯨ ꯎꯕꯗ ꯌꯥꯝꯅ ꯉꯛꯂꯝꯃꯤ꯫ ꯐꯤꯅꯤꯁꯄꯨ ꯂꯥꯏꯄꯣꯛꯅꯤ ꯈꯟꯈꯤ, ꯃꯥꯕꯨ ꯁꯣꯟꯗꯨꯅ ꯏꯁꯩ ꯁꯛꯇꯨꯅ ꯊꯥꯒꯠꯈꯤ꯫ ꯇꯤꯜꯂꯤꯕ ꯃꯤꯌꯥꯝ ꯑꯗꯨꯒꯤ ꯃꯔꯛꯇ ꯕꯥꯕꯥ ꯌꯥꯒꯥ ꯀꯧꯕꯤ ꯅꯨꯄꯤ ꯑꯃꯁꯨ ꯌꯥꯎꯔꯝꯃꯤ꯫ ꯃꯍꯥꯛꯅ ꯐꯤꯅꯤꯁꯇ ꯑꯁꯨꯝꯅ ꯍꯥꯏꯔꯝꯃꯤ, "ꯅꯍꯥꯛ ꯌꯥꯝꯅ ꯀꯜꯂꯤ ꯍꯥꯏꯅ ꯈꯟꯖꯔꯗꯤ ꯅꯍꯥꯛ ꯄ꯭ꯔꯨꯞ ꯑꯃꯨꯛꯇꯪ ꯇꯧ"꯫ ꯃꯈꯥ ꯇꯥꯅ ꯃꯍꯥꯛꯅ ꯍꯥꯏꯔꯝꯃꯤ, "ꯑꯩꯒꯤ ꯌꯨꯝꯒꯤ ꯃꯃꯥꯡꯗ ꯆꯦꯜꯂꯤꯕ ꯇꯨꯔꯦꯜ ꯑꯗꯨꯗ ꯑꯆꯧꯕ ꯅꯨꯡ ꯑꯃꯅ ꯊꯠꯆꯤꯟꯗꯨꯅ ꯏꯁꯤꯡ ꯑꯃꯠꯇ ꯆꯦꯟꯊꯕ ꯉꯝꯗ꯭ꯔꯦ꯫ ꯀꯔꯤꯒꯨꯝꯕ ꯅꯍꯥꯛꯅ ꯅꯨꯡ ꯑꯗꯨꯕꯨ ꯂꯧꯊꯣꯛꯄ ꯉꯝꯂꯕꯗꯤ ꯅꯍꯥꯛ ꯀꯜꯂꯤ ꯍꯥꯏꯅ ꯃꯌꯥꯝꯅ ꯁꯣꯟꯅꯔꯤꯕꯁꯤ ꯑꯩ ꯌꯥꯒꯦ ꯍꯥꯏꯅ ꯍꯥꯏꯈꯤ꯫ ꯐꯤꯅꯤꯁꯅ ꯍꯥꯏꯅꯔꯤꯕ ꯋꯥ ꯑꯗꯨꯕꯨ ꯄꯥꯡꯊꯣꯛꯅꯕ ꯌꯥꯅꯔꯝꯃꯤ ꯑꯃꯁꯨꯡ ꯍꯥꯏꯔꯝꯃꯤ, "ꯑꯩꯅ ꯃꯁꯤꯗꯒꯤ ꯍꯦꯟꯅ ꯑꯔꯨꯕ ꯊꯕꯛ ꯀꯌꯥ ꯑꯃ ꯇꯧꯗꯨꯅ ꯃꯥꯏ ꯄꯥꯛꯈ꯭ꯔꯕꯅꯤ꯫ ꯅꯍꯥꯛꯅ ꯍꯥꯏꯔꯤꯕ ꯊꯕꯛ ꯑꯁꯤꯗꯤ ꯑꯔꯥꯏꯕꯅꯤ"꯫ ꯐꯤꯅꯤꯁꯅ ꯃꯈꯥ ꯇꯥꯅ ꯃꯍꯥꯛꯅ ꯊꯧꯅꯥ ꯐꯕꯒꯤ ꯋꯥꯔꯤ ꯀꯌꯥ ꯑꯃꯁꯨ ꯖꯒꯥꯗ ꯂꯤꯈꯤ꯫ ꯃꯗꯨꯗ ꯖꯒꯥꯅ ꯍꯥꯏ, "ꯅꯍꯥꯛꯅ ꯂꯤꯔꯤꯕ ꯋꯥꯔꯤꯁꯤꯡ ꯑꯗꯨ ꯑꯆꯨꯝꯕ ꯀꯌꯥ ꯑꯃꯁꯨꯡ ꯑꯔꯥꯟꯕ ꯀꯌꯥ ꯌꯥꯎꯕꯒꯦ ꯍꯥꯏꯕꯗꯨ ꯈꯪꯕ ꯅꯠꯇꯦ"꯫ ꯃꯗꯨ ꯇꯥꯕꯗ ꯇꯤꯜꯂꯤꯕ ꯃꯤꯌꯥꯝ ꯑꯗꯨ ꯅꯣꯛꯂꯝꯃꯤ ꯑꯃꯁꯨꯡ ꯐꯤꯅꯤꯁꯄꯨ ꯀꯔꯦꯝꯅꯈꯤ꯫ ꯐꯤꯅꯤꯁꯁꯨ ꯁꯥꯎꯔꯒ ꯃꯌꯨꯝꯗ ꯍꯜꯂꯛꯈꯤ꯫ ꯐꯤꯅꯤꯁ ꯖꯒꯥꯗ ꯌꯥꯝꯅ ꯁꯥꯎꯔꯝꯃꯤ, ꯑꯗꯨꯒ ꯃꯍꯥꯛꯅ ꯈꯟꯖꯈꯤ, "ꯖꯒꯥꯅ ꯃꯔꯝ ꯑꯣꯏꯗꯨꯅ ꯑꯩꯒꯤ ꯊꯧꯅꯥ ꯊꯥꯒꯠꯄꯒꯤ ꯃꯍꯨꯠꯇ ꯃꯌꯥꯝꯅ ꯑꯩꯕꯨ ꯀꯔꯦꯝꯅꯔꯤ"꯫ ꯃꯍꯥꯛꯅ ꯑꯦꯟꯗꯤꯗ ꯍꯥꯏꯈꯤ, "ꯑꯩꯅ ꯏꯀꯥꯏꯕ ꯅꯪꯂꯤꯕꯁꯤ ꯑꯩꯍꯥꯛ ꯔꯤꯚꯦꯟꯖ ꯂꯧꯒꯅꯤ ꯍꯥꯏꯅ"꯫ ꯑꯗꯨꯒ ꯃꯈꯥ ꯇꯥꯅ ꯍꯥꯏꯔꯝꯃꯤ, "ꯑꯩꯍꯥꯛ ꯃꯌꯥꯝꯅ ꯑꯃꯨꯛ ꯍꯟꯅ ꯊꯥꯒꯠꯅꯕ ꯀꯔꯤꯒꯨꯝꯕ ꯊꯕꯛ ꯑꯃ ꯇꯧꯗꯕ ꯌꯥꯗꯦ ꯍꯥꯏꯅ"꯫ ꯃꯗꯨꯗ ꯑꯦꯟꯗꯤꯅ ꯍꯥꯏꯔꯝꯃꯤ, "ꯎꯄꯥꯏ ꯑꯃꯗꯤ ꯂꯩ" ꯍꯥꯏꯗꯨꯅ꯫ ꯑꯦꯟꯗꯤꯅ ꯍꯥꯏ, "ꯃꯥꯡꯗꯣꯔꯤꯕ ꯇꯋꯥꯔ ꯑꯁꯤꯗ ꯃꯁꯛ ꯃꯇꯧ ꯐꯖꯕꯤ ꯅꯨꯄꯤ ꯑꯃ ꯍꯤꯡꯆꯥꯕꯤ ꯍꯥꯏꯕꯗꯤ ꯃꯣꯟꯁꯇꯔ ꯑꯃꯅ ꯐꯥꯖꯤꯟꯗꯨꯅ ꯊꯝꯃꯤ ꯍꯥꯏꯅꯩ꯫ ꯅꯨꯄꯤ ꯑꯗꯨ ꯑꯆꯝꯕ ꯃꯤꯁꯛ ꯅꯠꯇꯦ, ꯄ꯭ꯔꯤꯟꯁꯦꯁꯅꯤ ꯍꯥꯏꯅꯩ꯫ ꯀꯔꯤꯒꯨꯝꯕ ꯅꯍꯥꯛꯅ ꯃꯣꯟꯁꯇꯔ ꯑꯗꯨꯕꯨ ꯍꯥꯠꯂꯒ ꯄ꯭ꯔꯤꯟꯁꯦꯁ ꯑꯗꯨꯕꯨ ꯊꯥꯗꯣꯛꯄ ꯇꯥꯔꯕꯗꯤ ꯅꯍꯥꯛꯀꯤ ꯋꯥꯔꯤ ꯑꯁꯤ ꯄ꯭ꯔꯤꯊꯤꯕꯤ ꯄꯨꯝꯕꯗ ꯃꯃꯤꯡ ꯆꯠꯂꯒꯅꯤ"꯫ ꯃꯗꯨ ꯇꯥꯕꯗ ꯐꯤꯅꯤꯁꯅ ꯃꯣꯟꯁꯇꯔ ꯑꯗꯨꯕꯨ ꯐꯥꯏꯠ ꯇꯧꯔꯒꯦ ꯍꯥꯏꯗꯨꯅ ꯗꯤꯁꯥꯏꯗ ꯇꯧꯈꯤ꯫ ꯅꯨꯃꯤꯗꯥꯡ ꯇꯥꯔꯛꯂꯕꯗ ꯐꯤꯅꯤꯁ ꯑꯃꯁꯨꯡ ꯃꯍꯥꯛꯀꯤ ꯃꯔꯨꯞ ꯑꯦꯟꯗꯤ ꯇꯋꯥꯔ ꯑꯗꯨ ꯇꯝꯅ ꯈꯣꯡꯁꯥꯟꯈꯤ꯫ ꯃꯐꯝ ꯑꯗꯨ ꯌꯧꯕ ꯃꯇꯝꯗ ꯃꯊꯧꯅꯥ ꯐꯔꯕ ꯋꯥꯔꯤꯌꯔꯁ ꯀꯌꯥ ꯑꯃꯁꯨ ꯃꯣꯟꯁꯇꯔ ꯑꯗꯨꯕꯨ ꯂꯥꯟꯊꯦꯡꯅꯅꯕ ꯂꯥꯛꯄ ꯊꯦꯡꯅꯈꯤ꯫ ꯑꯗꯨꯕꯨ ꯈꯦꯠꯅꯕꯗꯤ ꯃꯈꯣꯏ ꯑꯇꯩ ꯑꯗꯨꯗꯤ ꯃꯤꯡꯆꯠꯀꯤꯗꯃꯛꯇ ꯂꯥꯛꯄ ꯅꯠꯇꯦ, ꯃꯈꯣꯏꯗꯤ ꯄ꯭ꯔꯤꯟꯁꯦꯁ ꯑꯃꯁꯨꯡ ꯂꯟ-ꯊꯨꯝꯒꯤꯗꯃꯛꯇ ꯑꯣꯏꯅ ꯂꯥꯛꯄꯅꯤ꯫ ꯃꯌꯥꯝꯗꯨꯅ ꯐꯤꯅꯤꯁꯇꯨꯗ ꯍꯥꯏꯔꯝꯃꯤ, "ꯑꯩꯈꯣꯏꯅ ꯀꯔꯤꯒꯨꯝꯕ ꯄꯨꯟꯅ ꯂꯥꯟꯊꯦꯡꯅꯗꯨꯅ ꯃꯣꯟꯁꯇꯔ ꯑꯗꯨꯕꯨ ꯃꯥꯏꯊꯤꯕ ꯄꯤꯔꯕꯗꯤ ꯄ꯭ꯔꯤꯟꯁꯦꯁ ꯑꯁꯤ ꯀꯅꯥꯒꯤ ꯑꯣꯏꯒꯅꯤ ꯍꯥꯏꯅ"꯫ ꯃꯗꯨꯗ ꯐꯤꯅꯤꯁꯅ ꯍꯥꯏꯔꯝꯃꯤ, "ꯑꯩꯍꯥꯛꯇꯤ ꯄ꯭ꯔꯤꯟꯁꯦꯁ ꯑꯗꯨꯒꯤꯗꯃꯛꯇ ꯂꯥꯛꯄ ꯅꯠꯇꯦ"꯫ ꯃꯗꯨ ꯇꯥꯕꯗ ꯃꯌꯥꯝ ꯑꯗꯨꯅ "ꯐꯔꯦ, ꯑꯗꯨꯗꯤ ꯄꯨꯟꯅ ꯐꯥꯏꯠ ꯇꯧꯃꯤꯟꯅꯔꯁꯤ" ꯍꯥꯏꯗꯨꯅ ꯋꯥꯔꯦꯞꯈꯤ꯫ ꯑꯁꯨꯝꯅ ꯋꯥꯔꯦꯞꯅꯈ꯭ꯔꯕꯁꯨ ꯅꯥꯀꯜ ꯑꯃꯔꯣꯝꯗ ꯐꯤꯅꯤꯁꯅ ꯑꯦꯟꯗꯤꯗ ꯍꯥꯏꯔꯝꯃꯤ, "ꯑꯩꯍꯥꯛꯇꯤ ꯃꯣꯟꯁꯇꯔ ꯑꯗꯨꯕꯨ ꯏꯊꯟ-ꯅꯠꯇꯅ ꯍꯥꯠꯄ ꯄꯥꯝꯃꯤ" ꯍꯥꯏꯅ꯫ "ꯃꯔꯝ ꯑꯗꯨꯅ ꯑꯩꯍꯥꯛ ꯑꯌꯨꯛ ꯉꯥꯏꯔꯔꯣꯏ, ꯅꯨꯃꯤꯗꯥꯡ ꯑꯁꯤꯗ ꯇꯨꯃꯤꯟꯅ ꯆꯠꯇꯨꯅ ꯃꯣꯟꯁꯇꯔ ꯑꯗꯨꯕꯨ ꯍꯥꯠꯂꯨꯔꯒꯦ" ꯍꯥꯏꯅ꯫ ꯃꯁꯤ ꯍꯥꯏꯔꯝꯂꯒ ꯋꯥꯡꯂꯕ ꯇꯋꯥꯔ ꯑꯗꯨ ꯀꯥꯔꯝꯃꯤ, ꯑꯗꯨꯒ ꯊꯣꯡꯅꯥꯎ ꯑꯃꯗ ꯆꯣꯡꯁꯤꯜꯂꯒ ꯇꯋꯥꯔ ꯑꯗꯨꯒꯤ ꯃꯅꯨꯡꯗ ꯆꯪꯂꯝꯃꯤ꯫ ꯃꯍꯥꯛꯅ ꯃꯅꯨꯡꯗ ꯍꯦꯛ ꯌꯧꯕꯒ ꯃꯁꯛ ꯃꯇꯧ ꯐꯖꯈ꯭ꯔꯕꯤ ꯄ꯭ꯔꯤꯟꯁꯦꯁ ꯑꯗꯨꯕꯨ ꯎꯔꯝꯃꯤ꯫
नुपꯤ अदुना फिनिस्पु उबदा नहाकसु मफम असिदा सिजरगे हाइदुना लाग्लबा नत्रा हाइरमी मदुदा फिनिस्ना हाइरमी नते एहाक्ति नहाकु मफम असिदगी कनबा लाकपनी मसी ताबदा नुपी अदु मनुंगदा संगसिलगा लोटनबा होनखी मदुदा फिनिस्ना नुपी अदुबु मखुट फारगा खामनबा होनखी पी अदुना महाकी खुट अदु थादोकी अमसुंग टावर मरुमदा लोटखी खंगौदना लिन अमा मनिंगलोमदगी लाकलगा फिनिस्पु अटैक तौखी फिनिस्नासु लिन अदुगा फाइट तौरमी ngahak mikup kharagi matungda khangba ngamlami madudi lin adu achamba lin natte haiba lin adu mahakna mafam aduda hatnaba lagliba monster adugi mamai oirami masi khanglakpada mahakna monster adubu hana attack tawnabu hotnaki adubu mahakna tawriba attack amata mai paklamde upai leraktabadagi mahakna monster adugi mamai haibadi snake adubu chappaga makhutna pharaga thamki mahakna pangal pumba fudoktuna snake adugi makhyat pu segairaga hatnabu hotnaki मदुदा मसाबु ngakthoknaba lin aduna poison bu finish ki mamita kapsinki finish poison aduna maram oiduna mamit ukhidre finish mamit udrabasu ninghanaba leramde mahakna makhongna maraga magi khulai adu thengnaduna khunki amasu monster adubu amuk hane attack tawki adubu hujikti monster adu magi mamangdagi lotkhre finish na magi khulai aduna tower adu thomlaga thugaiba hauki टावर कायबगी मखोन अदु ताबदा मफम अदुदा लेहौरिबा वारियर सिंग अदु लोइना हगोलकी मखोइसु टावर तमना लाखी मखोइना मफम अदु यौबा मतमददी मॉन्स्टर अमसुंग प्रिंसेस ती लेरमद्रे मखोइना मफम अदुदा फिनिश खक्तबु लेरमबा थेंगनाखी एंडीना फिनिश ममित उद्रे हाइबा खंगलकपदगी महाकु मफम अदुदगी पुथोकपिरखी अदुगा मयुमदा थंबिरमी फिनिश ममित उदबना मरम ओइदुना यामना साउनिंगबा अमसुंग खोइरांग खुशांगनबा फाउखी महाकी मवोंग मतौ अदु एंडीना येंगबा ngamlamde एंडी बाबा जगागी मनाक्ता चटलमी महाकना बाबा जगादा मतौ करमना फिनिश ना ममित उखिद्रिबनो हाइबगी थौदो अदु लोइना लिरमी अदुगा महाक फिनिश की दमक मतेंग निबा लाक्लिबनी हाइकी जगाना मतेंग पांगबियु हाइबगी वफम अदु यारामदे मरमदी फिनिश नसु महाकु मतेंग पांगबियु हाइबा याखिदे फिनिश ना बाबा यागाना हाइरकु वफम अदु खंगलकपदा यामना नुंगाइतबा फाउकी असुमना नोंगमा नोंगमागी मतम असुम हौकी एंडी सु महाकी मनाक्ता लाखिद्रे महाक मथनता मैनेज तौजरगा मागी थबक मचा मसु असुम तौजखी मार्केट चतुना हैरा सिंगला लेरगा सादुना लेनखी अदुबु लंबीदा अंगांग सिंगना मागी पोलांगदा हापलिबा है सिंगदु हुरानबिखी हौजिकती महाकी पैसासु असुम लोइसिलखी नोंगमदी एंडी फिनिश की युमदा महाकु उनबा लाक्लमी फिनिश ना सावरदुना एंडी दा हाइरमी हौजिक नहाक अतोपा मफम अमदा चटलगा थबक थिजरुरो मागी वफम अदु ताबदगी एंडी सु माबु थादोकलगा चटख्रे असुमना नोंगमा नोंगमागी मतम हौखी फिनिश की पैसासु लोइसिनलकले महाकसु पैसा लेरक्तबदगी मार्केटगी अपुंबा लंगथोकपा हैरा सिंगला खुलगा चाबा हौरखी नोंगमदी महाक चानबा अपुंबा है अमता फंगलमदबदगी मार्केट मागी बास्केट अदु पाइरगा फमलगा लेरमी बाबा यागा मफम अदुदा फावरगा लाकपदा महाकना फिनिश की बास्केट अदुदा हैरा खर हापिरमी खोय अनि वारी सानगे तौरिङैदा हुरानबा खरना मखोई खुंगंग अदुबु अटैक तौबा हौरखी हुरानबसिंग अदुना थेंगना थेंगनाबा मियोइसिंगबु फुबा हाटपा हौरमी फिनिश उबा फंगलमद्रबसु महाकना मयामना लाव खोंगलगा मथवाई कनबा चेलिबदु लोइना तारामी ममित उबा फंगद्रबसु मागी मनाक तमना लागलिबा हुरानबसिंगी खोंजेलबु तारगा महाकना मखोइबु अटैक तौबा हौखी महाकना मथनदना हुरानबा अनि होमबु अमुक्तदा फाइट तौरमी मसी उबदा सगोल थौबा हुरानबा नुपा अमना फिनिशबु कंट्रोल तौनबा थौरी अमा लंगसिलखी अदुबु फिनिश ना नुपा अदुबु सगोल अदुदगी थौरी अदुना चिंथखी हौजिकती हुरानबा खरना मनिंगलोमदगी माबु अटैक तौरमी फिनिश की मकोकता उतुप अमना थोमबदगी महाक मफम अदुदा वांथरगा ताकी फिनिश ज्ञान तारकपा मतमदा महाक जहाज अमगी मनुंगदा लेरमी आगी मकोक मखुट पुंबा फाजिनबगी दमकता थौरीना पुलमी स्टीफ अदुदा बाबा जगा अमसुंग अतोपा खुंजासिंग कयामसु यावरमी ngayaki matungda एंडी सु मफम अदुदा यौरखी अदुबु महाकती फ्री ओइना कोइचत चटलमी बाबा जगाना एंडीदा महाकती मतौ करमना फ्री ओइना चटलिबनो हंगलमी मदुदा एंडीना खुमलमी अइन हुरानबसिंग अदुदा नखोय मयामबु यंगसिनगे हाइदुना फाहनद्रिबनी हाइना मतम अदुदा मागी खुत्ता सनाई केतल मचा अमा पाइरमी अदुगा मयामदु उलमी अमसुंग केतल अदु महाकना मयांगी ममांगदु उलगा हाइरमी मसी योंथोकलगा अहाक पैसा तांदुइनी हाइना मसी हाइरगा केतल अदुबु नादुना सेंगदोकलिंगै मतमदा खंगौदना जीनी अमा केतल अदुगी मनुंगदगी थोकलखी
ꯃꯗꯨ ꯎꯕꯗ ꯑꯦꯟꯗꯤꯗ ꯅꯠꯇꯅ ꯃꯈꯣꯏ ꯈꯨꯗꯤꯡꯃꯛ ꯃꯤꯄꯥꯏꯅꯕ ꯐꯥꯎꯈꯤ꯫ ꯃꯈꯣꯏ ꯃꯌꯥꯝꯅ ꯀꯤꯕꯒꯤ ꯂꯥꯎꯕ ꯃꯈꯣꯟ ꯑꯗꯨ ꯇꯥꯕꯗ ꯍꯨꯔꯥꯟꯕ ꯑꯃ ꯃꯈꯥꯗꯨ ꯇꯝꯅ ꯀꯨꯝꯊꯔꯝꯃꯤ꯫ ꯖꯤꯅꯤꯅ ꯍꯨꯔꯥꯟꯕ ꯑꯗꯨꯕꯨ ꯈꯨꯇꯨꯝꯅ ꯁꯨꯔꯒ ꯃꯊꯛꯇ ꯂꯪꯈꯠꯈꯤ꯫ ꯃꯁꯤꯒꯤ ꯃꯇꯨꯡꯗ ꯀꯦꯇꯜ ꯑꯗꯨꯗꯒꯤ ꯊꯣꯛꯂꯛꯄ ꯖꯦꯅꯤ ꯑꯗꯨꯅ ꯑꯦꯟꯗꯤꯒꯤ ꯃꯅꯥꯛꯇ ꯆꯪꯂꯒ ꯃꯥꯒꯤ ꯋꯤꯁ ꯍꯪꯂꯝꯃꯤ, ꯈꯪꯐꯝ ꯈꯪꯗꯗꯨꯅ ꯃꯗꯨꯗ ꯑꯦꯟꯗꯤꯅ ꯀꯦꯇꯜ ꯑꯗꯨꯒꯤ ꯃꯅꯨꯡꯗ ꯑꯃꯨꯛ ꯆꯪꯈꯤꯅꯕ ꯍꯥꯏꯗꯨꯅ ꯍꯥꯏꯈꯤ꯫ ꯖꯤꯅꯤ ꯑꯗꯨꯅ ꯀꯦꯇꯜ ꯑꯗꯨꯒꯤ ꯃꯅꯨꯡꯗ ꯍꯦꯛ ꯆꯪꯈ꯭ꯔꯕ ꯃꯇꯨꯡꯗ ꯍꯨꯔꯥꯟꯕ ꯑꯃ ꯃꯊꯛꯇꯒꯤ ꯀꯨꯝꯊꯔꯝꯃꯤ ꯑꯗꯨꯒ ꯑꯦꯟꯗꯤꯒꯤ ꯉꯛꯁꯝꯗ ꯊꯥꯡ ꯊꯝꯂꯒ ꯀꯤꯍꯜꯂꯒ ꯀꯦꯇꯜ ꯑꯗꯨꯕꯨ ꯃꯉꯣꯟꯗꯒꯤ ꯃꯨꯟꯕꯤꯈꯤ꯫ ꯉꯥꯏꯍꯥꯛꯀꯤ ꯃꯇꯨꯡꯗ ꯁꯤꯞ ꯑꯗꯨ ꯑꯔꯥꯕꯤꯌꯥ ꯌꯧꯔꯝꯃꯤ꯫ ꯍꯨꯔꯥꯟꯕꯁꯤꯡ ꯑꯗꯨꯅ ꯐꯥꯗꯨꯅ ꯄꯨꯔꯛꯂꯤꯕ ꯃꯤꯁꯤꯡ ꯑꯗꯨꯕꯨ ꯌꯣꯟꯕ ꯍꯧꯔꯝꯃꯤ꯫ ꯃꯐꯝ ꯑꯗꯨꯗ ꯃꯃꯥꯏꯗ ꯃꯥꯛꯁ ꯍꯥꯞꯄ ꯅꯨꯄꯥ ꯑꯃꯅ ꯕꯥꯕꯥ ꯌꯥꯒꯥ, ꯐꯤꯅꯤꯁ ꯑꯃꯁꯨꯡ ꯑꯦꯟꯗꯤꯕꯨ ꯂꯩꯔꯒ ꯃꯥꯒꯤ ꯄꯦꯂꯦꯁꯇ ꯄꯨꯔꯝꯃꯤ꯫ ꯃꯥꯒꯤ ꯄꯦꯂꯦꯁ ꯑꯗꯨ ꯌꯧꯕꯗ ꯃꯈꯣꯏ ꯑꯍꯨꯝ ꯑꯉꯛꯄ ꯑꯣꯏꯈꯤ꯫ ꯑꯣꯜ ꯑꯦꯖ ꯑꯦꯔꯥꯒꯤ ꯃꯇꯝ ꯑꯃ ꯑꯣꯏꯔꯕꯁꯨ ꯃꯐꯝ ꯑꯗꯨꯗ ꯔꯣꯕꯣꯠꯁ ꯀꯌꯥ ꯑꯃꯅ ꯃꯈꯜ ꯀꯌꯥꯒꯤ ꯊꯕꯛ ꯁꯨꯔꯝꯃꯤ꯫ ꯃꯈꯣꯏꯕꯨ ꯂꯩꯔꯒ ꯄꯨꯔꯛꯄ ꯏꯅꯥꯛ ꯈꯨꯟꯕ ꯅꯨꯄꯥ ꯑꯗꯨꯅ ꯃꯥꯒꯤ ꯃꯥꯛꯁ ꯑꯗꯨ ꯂꯧꯊꯣꯛꯂꯒ ꯑꯃꯁꯨꯡ ꯍꯥꯏꯔꯝꯃꯤ, "ꯅꯈꯣꯏ ꯑꯍꯨꯝ ꯉꯛꯀꯅꯨ, ꯑꯩꯍꯥꯛ ꯁꯥꯏꯟꯇꯤꯁꯠ ꯑꯃꯅꯤ꯫ ꯅꯈꯣꯏꯅ ꯃꯐꯝ ꯑꯁꯤꯗ ꯎꯔꯤꯕ ꯔꯣꯕꯣꯠꯁꯤꯡ ꯑꯁꯤ ꯑꯩꯅ ꯏꯟꯚꯦꯟꯠ ꯇꯧꯔꯒ ꯁꯥꯖꯕꯅꯤ꯫ ꯃꯁꯤꯗꯁꯨ ꯅꯠꯇꯅ ꯑꯩꯅ ꯁꯥꯒꯗꯕ ꯃꯦꯆꯤꯟ ꯃꯈꯜ ꯀꯌꯥ ꯑꯃꯁꯨ ꯂꯩꯔꯤ꯫ ꯃꯦꯁꯤꯟꯁꯤꯡ ꯑꯗꯨꯒꯤ ꯃꯇꯦꯡꯅ ꯑꯩꯈꯣꯏ ꯃꯤꯑꯣꯏꯕꯒꯤ ꯄꯨꯟꯁꯤ ꯑꯁꯤ ꯑꯃꯨꯛꯀ ꯍꯦꯟꯅ ꯅꯨꯡꯉꯥꯏꯕ ꯑꯃꯁꯨꯡ ꯂꯥꯏꯍꯟꯕ ꯍꯥꯏꯕꯗꯨ ꯑꯣꯏꯒꯗꯧꯔꯤꯕꯅꯤ"꯫ ꯐꯤꯅꯤꯁꯅ ꯁꯥꯏꯟꯇꯤꯁꯠ ꯅꯨꯄꯥ ꯑꯗꯨꯗ ꯃꯥꯒꯤ ꯍꯧꯈꯤꯕ ꯋꯥꯔꯤ ꯄꯨꯝꯕ ꯂꯣꯏꯅ ꯂꯤꯔꯝꯃꯤ ꯑꯗꯨꯒꯁꯨ ꯍꯥꯏꯔꯝꯃꯤ ꯃꯍꯥꯛ ꯌꯥꯝꯅ ꯀꯟꯕ ꯅꯨꯄꯥ ꯑꯃ ꯑꯣꯏꯔꯝꯃꯤ ꯑꯗꯨꯕꯨ ꯃꯤꯠ ꯇꯥꯡꯈꯤꯕꯗꯒꯤ ꯃꯥꯒꯤ ꯄꯨꯟꯁꯤ ꯑꯔꯦꯝꯕ ꯇꯥꯔꯦ ꯍꯥꯏꯅ ꯅꯨꯡꯉꯥꯏꯇꯅ ꯐꯣꯡꯗꯣꯛꯈꯤ꯫ ꯁꯥꯏꯟꯇꯤꯁꯠ ꯅꯨꯄꯥ ꯑꯗꯨꯅ ꯍꯥꯏꯔꯝꯃꯤ, "ꯑꯩꯍꯥꯛ ꯕꯥꯕꯥ ꯌꯥꯒꯥ ꯑꯃꯁꯨꯡ ꯅꯪꯒꯤ ꯃꯔꯝꯗ ꯍꯥꯟꯅ ꯇꯥꯔꯦ, ꯑꯗꯨꯅꯕꯨ ꯅꯈꯣꯏ ꯑꯅꯤꯕꯨ ꯃꯐꯝ ꯑꯁꯤꯗ ꯄꯨꯔꯛꯂꯤꯕꯅꯤ꯫ ꯅꯠꯇ꯭ꯔꯕꯗꯤ ꯑꯩ ꯁ꯭ꯂꯦꯕꯁ ꯂꯩꯔꯒ ꯑꯌꯥꯝꯕꯅ ꯊꯥꯗꯣꯛꯄꯤ"꯫ ꯁꯥꯏꯟꯇꯤꯁꯠ ꯑꯗꯨꯅ ꯃꯈꯣꯏ ꯑꯍꯨꯝꯒꯤ ꯆꯥꯅꯕ ꯑꯣꯔꯗꯔ ꯇꯧꯈꯤ꯫ ꯃꯐꯝ ꯑꯗꯨꯗ ꯔꯣꯕꯣꯠꯁꯤꯡ ꯑꯗꯨꯅ ꯇꯧꯔꯤꯕ ꯋꯥꯔꯀꯤꯡ ꯁꯤꯁꯇꯦꯝ ꯑꯗꯨ ꯎꯔꯒ ꯃꯈꯣꯏ ꯑꯍꯨꯝ ꯌꯥꯝꯅ ꯏꯝꯄ꯭ꯔꯦꯁ ꯑꯣꯏꯔꯝꯃꯤ꯫ ꯃꯈꯣꯏꯅ ꯎꯔꯤꯕꯁꯤꯡ ꯑꯁꯤ ꯑꯃꯨꯛ ꯐꯥꯎꯕ ꯎꯗ꯭ꯔꯤꯕ, ꯊꯦꯡꯅꯗ꯭ꯔꯤꯕ ꯄꯣꯠ ꯑꯣꯏꯔꯝꯕꯅ ꯃꯦꯖꯤꯛ ꯑꯃ ꯎꯔꯕꯣꯏ ꯈꯜꯂꯝꯃꯤ꯫ ꯁꯥꯏꯟꯇꯤꯁꯠ ꯑꯗꯨꯅ ꯍꯥꯏꯔꯝꯃꯤ, "ꯑꯩꯍꯥꯛ ꯃꯐꯝ ꯑꯁꯤꯗꯋꯥꯔꯛ ꯇꯧꯔꯛꯂꯤꯕꯁꯤ ꯆꯍꯤ 500 ꯔꯣꯝ ꯁꯨꯔꯦ"꯫ ꯌꯥꯒꯥ ꯁꯥꯏꯟꯇꯤꯁꯠ ꯑꯗꯨꯒꯤ ꯋꯥꯐꯝ ꯑꯗꯨ ꯇꯥꯕꯗ ꯌꯥꯝꯅ ꯉꯛꯂꯝꯃꯤ ꯑꯃꯁꯨꯡ ꯍꯥꯏꯔꯝꯃꯤ, "ꯆꯍꯤ 500 ꯍꯥꯏꯕ? ꯑꯗꯨꯕꯨ ꯅꯍꯥꯛꯇꯤ ꯃꯇꯧ ꯀꯔꯝꯅ ꯌꯥꯝꯅ ꯅꯍꯥ ꯑꯣꯏꯅ ꯂꯩꯔꯤꯕꯅꯣ"꯫ ꯁꯥꯏꯟꯇꯤꯁꯠ ꯑꯗꯨꯅ ꯈꯨꯝꯂꯛꯈꯤ, "ꯑꯩꯍꯥꯛꯅ ꯍꯤꯗꯥꯛ ꯃꯍꯤ ꯑꯃ ꯄꯨꯊꯣꯛꯏ꯫ ꯍꯤꯗꯥꯛ ꯑꯗꯨ ꯊꯛꯂꯕꯗꯤ ꯑꯩꯈꯣꯏ ꯃꯤꯑꯣꯏꯕ ꯑꯁꯤ ꯆꯍꯤ ꯀꯌꯥ ꯅꯍꯥ ꯑꯣꯏꯍꯜꯂꯒ ꯂꯥꯏꯅꯥ ꯌꯥꯎꯗꯅ ꯂꯩꯕ ꯉꯝꯍꯜꯂꯤ"꯫ ꯁꯥꯏꯟꯇꯤꯁꯠꯅ ꯑꯁꯨꯝꯅ ꯍꯥꯏꯔꯝꯃꯤ, "ꯑꯩꯍꯥꯛ ꯆꯍꯤ ꯌꯥꯝꯅ ꯌꯥꯝꯖꯔꯕꯁꯨ ꯍꯤꯗꯥꯛ ꯑꯁꯤ ꯊꯛꯂꯒ ꯅꯍꯥ ꯑꯣꯏꯔꯤꯕꯅꯤ ꯍꯥꯏꯅ꯫ ꯑꯗꯨꯕꯨ ꯑꯩꯒꯤ ꯊꯕꯛꯇꯤ ꯌꯥꯝꯅ ꯌꯥꯝꯃꯤ"꯫ ꯃꯁꯤ ꯍꯥꯏꯔꯒ ꯃꯥꯒꯤ ꯂꯦꯕꯇ ꯄꯨꯁꯤꯜꯂꯝꯃꯤ꯫ ꯐꯤꯅꯤꯁꯅ ꯍꯪꯂꯝꯃꯤ, "ꯃꯇꯧ ꯀꯔꯝꯅ ꯅꯍꯥꯛꯅ ꯂꯤꯀ꯭ꯋꯤꯗ ꯑꯗꯨ ꯁꯦꯝꯂꯤꯕꯅꯣ? ꯅꯍꯥꯛ ꯑꯩꯒꯤ ꯃꯤꯠ ꯑꯁꯤ ꯐꯍꯟꯕ ꯉꯝꯒꯗ꯭ꯔꯥ"꯫ ꯁꯥꯏꯟꯇꯤꯁꯠ ꯑꯗꯨꯅ ꯍꯥꯏꯔꯝꯃꯤ, "ꯍꯣꯏ, ꯉꯝꯒꯅꯤ, ꯑꯗꯨꯕꯨ ꯍꯤꯗꯥꯛꯅ ꯅꯠꯇꯦ꯫ ꯅꯪꯒꯤꯗꯃꯛ ꯇꯣꯉꯥꯟꯕ ꯄꯣꯠ ꯑꯃ ꯑꯩꯒꯤ ꯏꯐꯝꯗ ꯂꯩ"꯫ ꯑꯁꯤ ꯍꯥꯏꯔꯒ ꯐꯤꯅꯤꯁꯇ ꯒ꯭ꯂꯥꯁ ꯑꯃ ꯁꯤꯟꯅꯈꯤ꯫ ꯐꯤꯅꯤꯁ ꯒ꯭ꯂꯥꯁ ꯑꯗꯨ ꯍꯥꯞꯄꯗꯒꯤ ꯑꯃꯨꯛ ꯍꯟꯅ ꯂꯣꯏꯅ ꯎꯕ ꯉꯝꯂꯝꯃꯤ꯫ ꯁꯥꯏꯟꯇꯤꯁꯠꯅ ꯍꯥꯏꯔꯝꯃꯤ, "ꯃꯤꯑꯣꯏꯕꯅ ꯃꯦꯖꯤꯛ ꯁꯤꯖꯤꯟꯅꯔꯒ ꯄ꯭ꯔꯤꯊꯤꯕꯤꯕꯨ ꯃꯥꯡꯍꯟꯅꯕ ꯍꯣꯠꯅꯔꯤ, ꯑꯗꯨꯕꯨ ꯑꯩꯅ ꯐꯠꯇꯕ ꯊꯕꯛ ꯇꯧꯕꯁꯤꯡ ꯑꯗꯨ ꯃꯥꯡꯍꯟꯅꯕ ꯃꯦꯆꯤꯟ ꯑꯃ ꯁꯥꯔꯦ"꯫ ꯁꯥꯏꯟꯇꯤꯁꯠꯅ ꯑꯦꯛꯖꯥꯝꯄꯜ ꯑꯣꯏꯅ ꯎꯠꯅꯕꯒꯤꯗꯃꯛꯇ ꯀꯦꯇꯜ ꯑꯗꯨꯕꯨ ꯄꯨꯊꯣꯛꯂꯝꯃꯤ꯫ ꯕꯥꯕꯥ ꯌꯥꯒꯥꯅ ꯀꯦꯇꯜ ꯑꯗꯨꯕꯨ ꯁꯤꯖꯤꯟꯅꯗꯅꯕ ꯍꯥꯏꯖꯔꯝꯃꯤ ꯑꯗꯨꯕꯨ ꯁꯥꯏꯟꯇꯤꯁꯠ ꯑꯗꯨꯗꯤ ꯑꯀꯤꯕ ꯑꯃꯠꯇ ꯂꯩꯔꯝꯗꯦ꯫ ꯃꯍꯥꯛꯅ ꯀꯦꯇꯜ ꯑꯗꯨꯕꯨ ꯅꯥꯜꯂꯝꯃꯤ, ꯃꯗꯨꯗꯒꯤ ꯖꯤꯅꯤ ꯑꯃ ꯊꯣꯛꯂꯛꯂꯝꯃꯤ ꯑꯗꯨꯒ ꯃꯥꯅ ꯃꯥꯒꯤ ꯃꯦꯆꯤꯟ ꯑꯃ ꯊꯥꯒꯠꯂꯝꯃꯤ꯫ ꯃꯦꯁꯤꯟ ꯑꯗꯨꯅ ꯖꯤꯅꯤ ꯑꯗꯨꯕꯨ ꯅꯤꯛꯂꯝꯃꯤ ꯑꯗꯨꯒ ꯃꯥꯡꯍꯟꯈꯤ꯫ ꯃꯁꯤ ꯂꯣꯏꯔꯕ ꯃꯇꯨꯡꯗ ꯃꯍꯥꯛꯅ ꯃꯈꯣꯏꯗ ꯍꯥꯏꯔꯝꯃꯤ, "ꯍꯧꯖꯤꯛꯇꯤ ꯑꯩꯍꯥꯛꯅ ꯖꯤꯅꯤ ꯑꯗꯨ ꯍꯥꯠꯇꯣꯛꯈ꯭ꯔꯕꯅꯤ" ꯍꯥꯏꯅ꯫ ꯅꯨꯡꯗꯥꯡꯒꯤ ꯃꯇꯝ ꯑꯣꯏꯔꯕꯗ ꯁꯥꯏꯟꯇꯤꯁꯠꯅ ꯃꯅꯥꯛ ꯅꯛꯄ ꯃꯥꯎꯟꯇꯦꯟ ꯑꯗꯨꯗ ꯃꯣꯟꯁꯇꯔ ꯑꯃ ꯂꯩꯔꯦ ꯍꯥꯏꯕꯒꯤ ꯄꯥꯎ ꯑꯗꯨ ꯇꯥꯔꯝꯃꯤ꯫ ꯃꯣꯟꯁꯇꯔ ꯑꯗꯨ ꯃꯤꯆꯝ ꯄ꯭ꯔꯖꯥꯕꯨ ꯑꯦꯇꯦꯛ ꯇꯧꯔꯛꯄ ꯌꯥꯏ, ꯑꯗꯨꯅ ꯃꯍꯥꯛꯄꯨ ꯐꯥꯕ ꯗꯔꯀꯥꯔ ꯑꯣꯏꯔꯦ ꯍꯥꯏꯅ ꯈꯟꯈꯤ꯫ ꯁꯥꯏꯟꯇꯤꯁꯠꯅ ꯐꯤꯅꯤꯁꯇ ꯍꯥꯏꯔꯝꯃꯤ, "ꯃꯣꯟꯁꯇꯔ ꯑꯗꯨꯒꯤ ꯃꯃꯥꯏ ꯑꯗꯨ ꯅꯣꯡꯁꯥꯒꯤ ꯃꯃꯥꯏ ꯄꯥꯜꯂꯤ ꯑꯗꯨꯒ ꯃꯃꯤꯠ ꯑꯗꯨꯅ ꯂꯤꯟ ꯃꯥꯏꯅ ꯁꯥꯡꯏ"꯫ ꯐꯤꯅꯤꯁꯇꯤ ꯁꯥꯏꯟꯇꯤꯁꯠ ꯑꯗꯨꯅ ꯄꯜꯂꯛꯂꯤꯕ ꯃꯣꯟꯁꯇꯔ ꯑꯗꯨ ꯀꯔꯤꯅꯣ ꯍꯥꯏꯕ ꯒ꯭ꯌꯥꯟ ꯇꯥꯔꯝꯃꯤ ꯑꯃꯁꯨꯡ ꯁꯥꯏꯟꯇꯤꯁꯠ ꯑꯗꯨꯗ ꯍꯥꯏꯔꯝꯃꯤ ꯃꯍꯥꯛꯇꯤ ꯃꯣꯟꯁꯇꯔ ꯑꯗꯨ ꯍꯥꯟꯅ ꯊꯦꯡꯅꯈ꯭ꯔꯦ ꯍꯥꯏꯅ꯫ ꯃꯥꯅ ꯁꯥꯏꯟꯇꯤꯁꯠ ꯑꯗꯨꯗ ꯍꯥꯏꯔꯝꯃꯤ, "ꯑꯩ ꯃꯤꯁꯟ ꯑꯗꯨꯗ ꯆꯠꯄꯗ ꯅꯪꯒꯤ ꯃꯇꯨꯡꯏꯟꯅꯔꯛꯀꯦ"꯫ ꯑꯗꯨꯕꯨ ꯁꯥꯏꯟꯇꯤꯁꯠ ꯑꯗꯨꯅ ꯍꯥꯏꯔꯝꯃꯤ, "ꯑꯩꯅ ꯅꯍꯥꯛꯄꯨ ꯑꯋꯥꯐꯝꯗ ꯇꯥꯍꯟꯅꯤꯡꯗꯦ"꯫ ꯐꯤꯅꯤꯁꯅ ꯍꯥꯏꯔꯝꯃꯤ, "ꯅꯍꯥꯛ ꯑꯩꯒꯤꯗꯃꯛꯇ ꯋꯥꯒꯅꯨ, ꯑꯩꯁꯨ ꯅꯍꯥꯛꯀꯤ ꯂꯃꯟ ꯇꯣꯟꯁꯤꯜꯂꯕꯅꯤ"꯫ "ꯃꯗꯨꯗ ꯐꯔꯦ ꯑꯗꯨꯗꯤ" ꯍꯥꯏꯅ ꯁꯥꯏꯟꯇꯤꯁꯠ ꯑꯗꯨꯅ ꯕꯣꯛꯁ ꯑꯃ ꯎꯠꯂꯝꯃꯤ ꯑꯃꯁꯨꯡ ꯍꯥꯏꯔꯝꯃꯤ, "ꯕꯣꯛꯁ ꯑꯗꯨ ꯃꯅꯥꯛ ꯅꯛꯁꯤꯟꯅ ꯃꯣꯟꯁꯇꯔ ꯑꯗꯨꯒꯤ ꯃꯅꯥꯛꯇ ꯄꯨꯁꯤꯜꯂꯒ ꯃꯥꯒꯤ ꯂꯣꯜꯂꯤꯕ ꯀꯣꯆꯤ ꯑꯗꯨ ꯍꯦꯛ ꯍꯥꯡꯗꯣꯛꯄꯗ ꯃꯣꯟꯁꯇꯔ ꯑꯗꯨ ꯃꯁꯥꯃꯛ ꯕꯣꯛꯁ ꯑꯗꯨꯗ ꯐꯥꯔꯒ ꯆꯤꯡꯁꯤꯟꯒꯅꯤ" ꯍꯥꯏꯅ ꯍꯥꯏꯔꯝꯃꯤ꯫ ꯅꯨꯃꯤꯗꯥꯡꯒꯤ ꯃꯇꯝꯗ ꯕꯥꯕꯥ ꯌꯥꯒꯥ,
ꯁꯥꯏꯟꯇꯤꯁꯀꯤ ꯂꯦꯕꯇ ꯅꯍꯥ ꯑꯣꯟꯊꯣꯛꯅꯕꯒꯤ ꯁꯦꯔꯝ ꯑꯗꯨ ꯍꯨꯔꯥꯟꯕ ꯂꯥꯛꯂꯝꯃꯤ꯫ ꯑꯗꯨꯕꯨ ꯁꯥꯏꯟꯇꯤꯁ ꯅꯨꯄꯥ ꯑꯗꯨꯅ ꯃꯥꯕꯨ ꯐꯥꯈꯤ ꯑꯗꯨꯒ ꯍꯥꯏꯔꯝꯃꯤ, "ꯀꯔꯤꯒꯨꯝꯕ ꯅꯍꯥꯛꯅ ꯃꯣꯟꯁꯇꯔ ꯑꯗꯨꯕꯨ ꯐꯥꯔꯒ ꯄꯨꯔꯛꯄ ꯃꯇꯝꯗ ꯃꯇꯦꯡ ꯄꯥꯡꯂꯕꯗꯤ ꯑꯩꯅ ꯁꯦꯔꯝ ꯈꯔ ꯅꯉꯣꯟꯗ ꯁꯣꯏꯗꯅ ꯄꯤꯒꯅꯤ꯫" ꯅꯣꯡꯉꯥꯟꯕꯗ ꯃꯈꯣꯏ ꯃꯤꯑꯣꯏ ꯈꯔ ꯃꯤꯁꯟ ꯑꯗꯨ ꯆꯠꯅꯕꯒꯤꯗꯃꯛꯇ ꯔꯦꯗꯤ ꯇꯧꯔꯝꯃꯤ꯫ ꯁꯥꯏꯟꯇꯤꯁ ꯅꯨꯄꯥ ꯑꯗꯨꯅ ꯃꯥꯒꯤ ꯐ꯭ꯂꯥꯏꯌꯤꯡ ꯃꯦꯁꯤꯟ ꯑꯃ ꯃꯈꯣꯏꯗ ꯌꯦꯡꯍꯜꯂꯝꯃꯤ꯫ ꯃꯍꯥꯛꯅ ꯃꯦꯁꯤꯟ ꯑꯗꯨ ꯀꯔꯝꯅ ꯄꯥꯏꯒꯅꯤ ꯍꯥꯏꯅ ꯇꯥꯛꯂꯝꯃꯤ ꯑꯗꯨꯒ ꯍꯥꯏꯔꯝꯃꯤ, "ꯃꯤꯅꯤꯠ ꯈꯔꯒꯤ ꯃꯇꯨꯡꯗ ꯅꯈꯣꯏ ꯑꯐꯕ ꯈꯣꯡꯆꯠ ꯑꯃꯒꯤꯗꯃꯛꯇ ꯈꯣꯡꯁꯥꯂꯒꯗꯕꯅꯤ꯫" ꯑꯃꯁꯨꯡ ꯃꯈꯥ ꯇꯥꯅ ꯍꯥꯏꯔꯝꯃꯤ, "ꯑꯩꯍꯥꯛ ꯃꯣꯟꯁꯇꯔ ꯑꯗꯨꯕꯨ ꯍꯤꯡꯅ ꯄꯨꯔꯛꯄ ꯄꯥꯝꯃꯤ꯫" ꯁꯥꯏꯟꯇꯤꯁꯅ ꯐꯤꯅꯤꯁꯇ ꯃꯥꯅ ꯄꯥꯏꯒꯗꯕ ꯋꯤꯄꯟ ꯑꯗꯨ ꯎꯠꯂꯝꯃꯤ꯫ ꯋꯤꯄꯟ ꯑꯗꯨ ꯌꯥꯝꯅ ꯑꯦꯗꯚꯥꯟꯁ ꯑꯣꯏꯕ ꯃꯑꯣꯡ ꯑꯃꯗ ꯁꯥꯔꯝꯃꯤ꯫ ꯋꯤꯄꯟ ꯑꯗꯨꯗ ꯌꯥꯎꯔꯤꯕ ꯕꯇꯟ ꯑꯗꯨ ꯍꯦꯛ ꯃꯦꯠꯄꯗ ꯃꯗꯨꯗꯒꯤ ꯁꯥꯡꯅ ꯆꯦꯟ ꯄꯥꯟꯕ ꯃꯇꯨꯝ ꯑꯃ ꯆꯣꯡꯊꯣꯛꯂꯛꯏ꯫ ꯐꯤꯅꯤꯁ ꯃꯗꯨ ꯎꯕꯗ ꯌꯥꯝꯅ ꯍꯔꯥꯎꯔꯝꯃꯤ꯫ ꯃꯈꯣꯏ ꯈꯔ ꯃꯦꯁꯤꯟ ꯑꯗꯨꯗ ꯇꯣꯡꯂꯒ ꯃꯤꯁꯟ ꯑꯗꯨꯒꯤꯗꯃꯛꯇ ꯈꯣꯡꯁꯥꯜꯂꯝꯃꯤ꯫ ꯃꯦꯁꯤꯟ ꯑꯗꯨꯅ ꯌꯥꯝꯅ ꯌꯥꯡꯅ ꯃꯣꯟꯁꯇꯔ ꯑꯗꯨꯅ ꯂꯩꯔꯤꯕ ꯃꯥꯎꯟꯇꯦꯟ ꯑꯗꯨꯗ ꯄꯨꯔꯒ ꯂꯥꯛꯂꯝꯃꯤ꯫ ꯃꯥꯎꯟꯇꯦꯟ ꯑꯗꯨ ꯌꯧꯔꯒ ꯃꯇꯝ ꯀꯨꯏꯅ ꯆꯪꯅ ꯊꯤꯔꯕ ꯃꯇꯨꯡꯗ ꯐꯤꯅꯤꯁꯅ ꯃꯃꯩꯗ ꯃꯣꯟꯁꯇꯔ ꯑꯗꯨꯒꯤ ꯐꯨꯠꯄ꯭ꯔꯤꯟꯠ ꯊꯦꯡꯅꯈꯤ꯫ ꯐꯨꯠꯄ꯭ꯔꯤꯟꯠꯁꯤꯡ ꯑꯗꯨꯒꯤ ꯃꯇꯨꯡ ꯏꯟꯅꯔꯒ ꯆꯠꯄ ꯃꯇꯝꯗ ꯁꯨꯔꯨꯡ ꯑꯃꯒꯤ ꯃꯃꯥꯡꯗ ꯌꯧꯔꯛꯈꯤ꯫ ꯁꯨꯔꯨꯡ ꯑꯗꯨꯒꯤ ꯃꯃꯥꯡꯗ ꯃꯣꯟꯁꯇꯔ ꯑꯗꯨꯕꯨ ꯐꯥꯔꯒ ꯄꯨꯒꯗꯕ ꯕꯣꯛꯁ ꯑꯗꯨ ꯊꯝꯂꯝꯃꯤ꯫ ꯐꯤꯅꯤꯁ ꯃꯣꯟꯁꯇꯔ ꯑꯗꯨꯕꯨ ꯐꯥꯅꯕꯒꯤꯗꯃꯛꯇ ꯁꯨꯔꯨꯡ ꯃꯅꯨꯡ ꯑꯗꯨꯗ ꯆꯪꯂꯝꯃꯤ꯫ ꯃꯥꯅ ꯄꯨꯔꯛꯄ ꯋꯤꯄꯟ ꯑꯗꯨꯒꯤ ꯕꯇꯟ ꯑꯗꯨ ꯄ꯭ꯔꯦꯁ ꯇꯧꯔꯒ ꯃꯣꯟꯁꯇꯔ ꯑꯗꯨꯕꯨ ꯆꯦꯂꯦꯟꯖ ꯇꯧꯔꯝꯃꯤ꯫ ꯃꯗꯨꯗꯒꯤ ꯃꯣꯟꯁꯇꯔ ꯑꯗꯨ ꯁꯨꯔꯨꯡ ꯑꯗꯨꯒꯤ ꯃꯄꯥꯟꯗ ꯊꯣꯛꯂꯛꯏ꯫ ꯑꯁꯣꯝꯗꯅ ꯐꯤꯅꯤꯁ ꯈꯪꯍꯧꯗꯅ ꯆꯣꯡꯊꯣꯔꯛꯄꯗ ꯃꯥꯒꯤ ꯃꯀꯣꯛ ꯑꯗꯨ ꯎ ꯄꯥꯝꯕꯤ ꯑꯃꯗ ꯊꯦꯡꯖꯤꯟꯕꯗꯒꯤ ꯋꯥꯟꯊꯈꯤ꯫ ꯃꯣꯟꯁꯇꯔ ꯑꯗꯨꯅ ꯐꯤꯅꯤꯁꯄꯨ ꯍꯥꯔꯝ ꯇꯧꯗ꯭ꯔꯤꯉꯩꯗ ꯕꯥꯕꯥ ꯖꯒꯥꯅ ꯌꯥꯝꯅ ꯊꯨꯅ ꯕꯣꯛꯁ ꯑꯗꯨꯒꯤ ꯃꯈꯨꯝ ꯑꯗꯨ ꯍꯥꯡꯗꯣꯛꯂꯝꯃꯤ꯫ ꯕꯣꯛꯁ ꯑꯗꯨꯗꯒꯤ ꯌꯣꯠꯀꯤ ꯆꯦꯟ ꯀꯌꯥ ꯑꯃ ꯄꯥꯏꯊꯣꯔꯛꯈꯤ ꯑꯗꯨꯒ ꯃꯣꯟꯁꯇꯔ ꯑꯗꯨꯕꯨ ꯐꯥꯖꯤꯜꯂꯒ ꯕꯣꯛꯁ ꯃꯅꯨꯡꯗ ꯆꯤꯡꯁꯤꯟꯈꯤ꯫ ꯃꯗꯨꯗꯒꯤ ꯕꯥꯕꯥ ꯌꯥꯒꯥꯅ ꯌꯥꯝꯅ ꯊꯨꯅ ꯕꯣꯛꯁ ꯑꯗꯨꯒꯤ ꯃꯈꯨꯝ ꯑꯗꯨ ꯑꯃꯨꯛꯀ ꯈꯨꯝꯖꯤꯟꯈꯤ꯫ ꯉꯥꯏꯍꯥꯛ ꯂꯩꯔꯒ ꯐꯤꯅꯤꯁꯁꯨ ꯒ꯭ꯌꯥꯟ ꯇꯥꯔꯛꯈꯤ꯫ ꯃꯗꯨꯗꯒꯤ ꯃꯈꯣꯏ ꯑꯃꯨꯛ ꯍꯟꯅ ꯁꯥꯡꯂꯕ ꯖꯔꯅꯤ ꯑꯗꯨ ꯄꯦꯂꯦꯁ ꯇꯝꯅ ꯑꯃꯨꯛ ꯍꯜꯂꯛꯈꯤ꯫ ꯅꯨꯃꯤꯗꯥꯡ ꯑꯣꯏꯁꯤꯜꯂꯛꯂꯕꯗ ꯃꯈꯣꯏ ꯄꯣꯊꯥꯅꯕ ꯇꯧꯔꯝꯃꯤ꯫ ꯐꯤꯅꯤꯁꯅ ꯕꯣꯛꯁ ꯑꯗꯨꯒꯤ ꯃꯅꯨꯡꯗꯒꯤ ꯅꯨꯄꯤ ꯑꯃꯒꯤ ꯈꯣꯟꯖꯦꯜꯕꯨ ꯇꯥꯔꯝꯃꯤ꯫ ꯃꯥꯅ ꯈꯪꯅꯤꯡꯗꯨꯅ ꯕꯣꯛꯁ ꯑꯗꯨꯕꯨ ꯍꯥꯡꯗꯣꯛꯈꯤ꯫ ꯑꯗꯨꯕꯨ ꯕꯥꯕꯥ ꯖꯒꯥꯅꯗꯤ ꯕꯣꯛꯁ ꯑꯗꯨꯕꯨ ꯍꯥꯡꯗꯣꯛꯇꯅꯕ ꯊꯤꯡꯂꯝꯃꯤ꯫ ꯑꯗꯨꯝ ꯑꯣꯏꯔꯕꯁꯨ ꯐꯤꯅꯤꯁꯅ ꯉꯝꯗꯨꯅ ꯕꯣꯛꯁ ꯑꯗꯨ ꯍꯥꯡꯗꯣꯛꯈꯤ꯫ ꯕꯣꯛꯁ ꯑꯗꯨꯒꯤ ꯃꯅꯨꯡꯗ ꯃꯍꯥꯛꯅ ꯄ꯭ꯔꯤꯟꯁꯦꯁ ꯑꯗꯨꯕꯨ ꯌꯥꯎꯕ ꯎꯔꯝꯃꯤ꯫ ꯃꯗꯨꯗꯒꯤ ꯕꯥꯕꯥ ꯖꯒꯥꯅ ꯍꯥꯏꯔꯛꯏ, "ꯑꯗꯨꯗꯤ ꯃꯌꯥꯝꯅ ꯃꯣꯟꯁꯇꯔꯅꯤ ꯍꯥꯏꯔꯤꯕ ꯑꯁꯤ ꯄ꯭ꯔꯤꯟꯁꯦꯁ ꯑꯗꯨ ꯑꯣꯏꯕ ꯇꯥꯔꯦ꯫" ꯖꯒꯥꯅ ꯃꯅꯤꯡꯂꯣꯝꯗꯒꯤ ꯂꯥꯎꯔꯛꯈꯤ, "ꯐꯤꯅꯤꯁ, ꯅꯨꯄꯤ ꯑꯗꯨꯕꯨ ꯂꯧꯊꯣꯔꯛꯀꯅꯨ ꯍꯥꯏꯅ꯫ ꯃꯥꯕꯨ ꯂꯧꯊꯣꯛꯂꯛꯂꯕꯗꯤ ꯗꯦꯟꯖꯔ ꯑꯣꯏꯕ ꯌꯥꯏ꯫" ꯑꯗꯨꯕꯨ ꯐꯤꯅꯤꯁꯇꯤ ꯖꯒꯥꯅ ꯍꯥꯏꯔꯤꯕ ꯋꯥ ꯑꯗꯨ ꯇꯥꯔꯝꯗꯦ꯫ ꯃꯔꯝꯗꯤ ꯃꯥꯗꯤ ꯄ꯭ꯔꯤꯟꯁꯦꯁ ꯍꯥꯏꯕꯗꯤ ꯃꯣꯟꯁꯇꯔ ꯑꯗꯨꯕꯨ ꯑꯍꯥꯟꯕ ꯎꯔꯨꯕ ꯃꯤꯀꯨꯞꯇ ꯅꯨꯡꯁꯤꯕ ꯐꯥꯎꯈꯤꯕꯅ ꯃꯥꯅ ꯕꯣꯛꯁ ꯑꯗꯨꯒꯤ ꯃꯅꯨꯡꯗꯒꯤ ꯄ꯭ꯔꯤꯟꯁꯦꯁ ꯑꯗꯨꯕꯨ ꯂꯧꯊꯣꯛꯅꯕ ꯇꯧꯈꯤ꯫ ꯐꯤꯅꯤꯁꯅ ꯄ꯭ꯔꯤꯟꯁꯦꯁ ꯑꯗꯨꯕꯨ ꯂꯧꯊꯣꯛꯇ꯭ꯔꯤꯉꯩꯗ ꯖꯒꯥꯅ ꯃꯅꯤꯡꯂꯣꯝꯗꯒꯤ ꯕꯣꯛꯁ ꯑꯗꯨ ꯍꯥꯡꯗꯣꯛꯈꯤ ꯑꯗꯨꯒ ꯐꯤꯅꯤꯁꯄꯨꯁꯨ ꯕꯣꯛꯁ ꯑꯗꯨꯒꯤ ꯃꯅꯨꯡꯗ ꯇꯥꯍꯟꯈꯤ꯫ ꯍꯧꯖꯤꯛꯇꯤ ꯕꯣꯛꯁ ꯑꯗꯨꯒꯤ ꯃꯅꯨꯡꯗ ꯐꯤꯅꯤꯁ ꯑꯃꯁꯨꯡ ꯄ꯭ꯔꯤꯟꯁꯦꯁ ꯌꯥꯎꯈ꯭ꯔꯦ꯫ ꯕꯣꯛꯁ ꯑꯗꯨꯒꯤ ꯃꯅꯨꯡꯗ ꯑꯩꯈꯣꯏꯅ ꯎꯔꯝꯃꯤ ꯅꯨꯄꯤ ꯑꯗꯨꯅ ꯐꯤꯅꯤꯁꯀꯤ ꯃꯈꯨꯠꯄꯨ ꯁꯣꯛꯇꯅꯕ ꯍꯣꯠꯅꯔꯝꯃꯤ ꯑꯗꯨꯒ ꯍꯥꯏꯔꯝꯃꯤ, "ꯑꯩꯉꯣꯟꯗ ꯀꯔꯁ ꯑꯃ ꯂꯩ꯫ ꯀꯔꯤꯒꯨꯝꯕ ꯑꯇꯣꯞꯄ ꯃꯤ ꯑꯃꯅ ꯑꯩꯒꯤ ꯈꯨꯠꯄꯨ ꯊꯦꯡꯂꯕꯗꯤ ꯑꯩ ꯃꯣꯟꯁꯇꯔ ꯑꯣꯜꯂꯤ꯫ ꯑꯗꯨꯕꯨ ꯑꯩꯍꯥꯛ ꯐꯠꯇꯕ ꯃꯤꯗꯤ ꯅꯠꯇꯦ꯫ ꯑꯩ ꯀꯅꯥꯕꯨꯁꯨ ꯍꯥꯔꯝ ꯇꯧꯕ ꯄꯥꯝꯗꯦ꯫ ꯑꯗꯨꯕꯨ ꯑꯩꯕꯨ ꯍꯥꯔꯝ ꯇꯧꯅꯕ, ꯑꯦꯇꯦꯛ ꯇꯧꯅꯕ ꯍꯣꯠꯅꯔꯕꯗꯤ ꯑꯩ ꯏꯁꯥꯕꯨ ꯉꯥꯛꯊꯣꯛꯆꯅꯕ ꯃꯣꯟꯁꯇꯔ ꯑꯣꯟꯗꯨꯅ ꯃꯤ ꯑꯗꯨꯕꯨ ꯑꯦꯇꯦꯛ ꯇꯧꯏ꯫ ꯃꯔꯝ ꯑꯗꯨꯅ ꯑꯩꯒꯤ ꯃꯔꯝꯗꯒꯤ ꯃꯤ ꯑꯃꯠꯇ ꯍꯥꯠꯄ ꯄꯥꯝꯗꯕꯗꯒꯤ ꯑꯩꯍꯥꯛ ꯊꯥꯞꯂꯕ ꯃꯥꯎꯟꯇꯦꯟ ꯑꯁꯤꯗ ꯂꯣꯠꯂꯒ ꯂꯩꯔꯤꯕꯅꯤ꯫ ꯑꯗꯨꯕꯨ ꯃꯤꯑꯣꯏꯕꯅ ꯑꯩꯕꯨ ꯃꯐꯝ ꯑꯃꯠꯇꯗ ꯇꯪ ꯇꯥꯅ ꯂꯩꯍꯟꯗꯦ꯫ ꯑꯩꯅ ꯂꯩꯕ ꯃꯐꯝ ꯈꯨꯗꯤꯡꯃꯛꯇ ꯊꯤꯗꯨꯅ ꯑꯩꯕꯨ ꯍꯥꯠꯅꯕ ꯍꯣꯠꯅꯔꯤ꯫" ꯃꯊꯪꯒꯤ ꯁꯤꯟꯗ ꯑꯩꯈꯣꯏꯅ ꯁꯥꯏꯟꯇꯤꯁ ꯑꯗꯨꯕꯨ ꯎꯔꯝꯃꯤ꯫ ꯃꯍꯥꯛꯅ ꯂꯧꯃꯤ ꯑꯃꯒꯤ ꯍꯧꯗꯣꯡ ꯑꯃꯕꯨ ꯍꯨꯔꯥꯟꯂꯝꯃꯤ꯫ ꯂꯧꯃꯤ ꯅꯨꯄꯥ ꯑꯗꯨꯅ ꯍꯧꯗꯣꯡ ꯑꯗꯨ "ꯍꯥꯠꯄꯤꯒꯅꯨ, ꯑꯩꯉꯣꯟꯗ ꯁꯤꯖꯤꯟꯅꯕꯤꯌꯨ" ꯍꯥꯏꯖꯈꯤ꯫ ꯍꯧꯗꯣꯡ ꯑꯗꯨꯅ "ꯅꯨꯃꯤꯗꯥꯡꯒꯤ ꯃꯇꯝꯗ ꯃꯉꯥꯜ ꯄꯤ, ꯃꯔꯝ ꯑꯗꯨꯅ ꯍꯥꯠꯄꯤꯒꯅꯨ" ꯍꯥꯏꯈꯤ꯫ ꯑꯗꯨꯕꯨ ꯁꯥꯏꯟꯇꯤꯁ ꯑꯗꯨꯅ ꯂꯧꯃꯤ ꯑꯗꯨꯅ ꯍꯥꯏꯔꯛꯂꯤꯕ ꯋꯥ ꯑꯗꯨ ꯑꯃꯠꯇ ꯇꯥꯔꯝꯗꯦ꯫ ꯁꯥꯏꯟꯇꯤꯁ ꯑꯗꯨꯅ ꯍꯧꯗꯣꯡ ꯑꯗꯨꯒꯤ ꯄꯥꯋꯔ ꯑꯗꯨꯕꯨ ꯂꯧꯊꯣꯛꯅꯕ ꯃꯥꯒꯤ ꯃꯦꯁꯤꯟ ꯃꯅꯨꯡꯗ ꯍꯥꯞꯆꯤꯟꯈꯤ꯫ ꯃꯇꯧ ꯑꯁꯨꯝꯅ ꯃꯦꯁꯤꯟ ꯑꯗꯨꯅ ꯍꯧꯗꯣꯡ ꯑꯗꯨꯒꯤ ꯃꯦꯖꯤꯀꯦꯜ ꯄꯥꯋꯔꯁꯤꯡ ꯑꯗꯨ ꯂꯣꯏꯅ ꯆꯤꯡꯊꯣꯛꯂꯝꯃꯤ ꯑꯗꯨꯒ ꯁꯦꯔꯝ ꯄꯨꯝꯕ ꯑꯗꯨ ꯃꯍꯥꯛꯅ ꯂꯣꯀꯔ ꯑꯃꯒꯤ ꯃꯅꯨꯡꯗ ꯍꯥꯞꯆꯤꯟꯈꯤ꯫ ꯑꯩꯈꯣꯏꯅ ꯎꯕ ꯐꯪꯂꯝꯃꯤ ꯃꯗꯨꯗꯤ ꯁꯥꯏꯟꯇꯤꯁ ꯅꯨꯄꯥ ꯑꯗꯨ ꯍꯥꯟꯅꯗꯒꯤ ꯃꯈꯜ ꯀꯌꯥꯒꯤ ꯁꯦꯔꯝ ꯃꯌꯥꯝ ꯑꯃ ꯀꯂꯦꯛ ꯇꯧꯗꯨꯅ ꯊꯝꯂꯝꯃꯤ꯫ ꯑꯁꯣꯝꯗꯁꯨ ꯐꯤꯅꯤꯁ ꯑꯃꯁꯨꯡ ꯄ꯭ꯔꯤꯟꯁꯦꯁ ꯑꯗꯨ ꯅꯨꯡꯁꯤꯕ ꯐꯥꯎꯕ ꯍꯧꯔꯛꯈꯤ꯫ ꯕꯥꯕꯥ ꯌꯥꯒꯥ ꯑꯃꯁꯨꯡ ꯑꯦꯟꯗꯤꯅ ꯃꯈꯣꯏ ꯑꯅꯤꯕꯨ ꯕꯣꯛꯁ ꯑꯗꯨꯒꯤ ꯃꯅꯨꯡꯗ ꯍꯥꯞꯂꯒ ꯁꯥꯏꯟꯇꯤꯁ ꯑꯗꯨꯒꯤ ꯃꯅꯥꯛꯇ ꯄꯨꯔꯛꯈꯤ꯫ ꯃꯈꯣꯏꯅ ꯁꯥꯏꯟꯇꯤꯁ ꯑꯗꯨꯒꯤ ꯃꯅꯥꯛ ꯌꯧꯕ ꯃꯇꯝꯗ ꯁꯥꯏꯟꯇꯤꯁ ꯑꯗꯨꯅ ꯃꯦꯖꯤꯀꯦꯜ ꯕꯥꯔꯗ ꯑꯃꯒꯤ ꯁꯦꯔꯝ ꯂꯧꯊꯣꯛꯄ ꯑꯗꯨ ꯎꯔꯝꯃꯤ꯫ ꯂꯧꯊꯣꯛꯂꯕ ꯁꯦꯔꯝ ꯑꯗꯨ ꯁꯥꯏꯟꯇꯤꯁꯅ ꯃꯥꯒꯤ ꯃꯦꯖꯤꯀꯦꯜ ꯔꯣꯕꯣꯠꯁꯤꯡꯗ ꯍꯥꯞꯆꯤꯜꯂꯝꯃꯤ꯫ ꯃꯁꯤꯅ ꯇꯥꯛꯄꯗꯤ ꯔꯣꯕꯣꯠꯁꯤꯡ ꯑꯗꯨ ꯃꯥꯒꯤ ꯏꯟꯚꯦꯟꯁꯟ ꯑꯃꯠꯇ ꯅꯠꯂꯝꯗ꯭ꯔꯦ꯫ ꯔꯣꯕꯣꯠꯁꯤꯡ ꯑꯗꯨ ꯃꯥꯅ ꯑꯦꯛꯁꯇ꯭ꯔꯦꯛ ꯇꯧꯔꯒ ꯄꯨꯊꯣꯛꯄ ꯃꯦꯖꯤꯀꯦꯜ ꯁꯦꯔꯝꯁꯤꯡ ꯑꯗꯨꯗꯒꯤ ꯋꯥꯔꯛ ꯇꯧꯕ ꯑꯣꯏꯔꯝꯃꯤ꯫
ꯃꯁꯤ ꯈꯪꯂꯛꯄꯗ ꯕꯥꯕꯥ ꯌꯥꯒꯥ ꯑꯗꯨ ꯌꯥꯝꯅ ꯁꯥꯎꯔꯝꯃꯤ ꯑꯃꯁꯨꯡ ꯃꯍꯥꯛꯅ ꯍꯥꯏꯔꯝꯃꯤ, "ꯅꯍꯥꯛ ꯑꯣꯏꯗꯕ ꯉꯥꯡꯕ ꯃꯤ ꯑꯃꯅꯤ꯫ ꯔꯣꯕꯣꯠꯁꯤꯡ ꯑꯁꯤ ꯅꯍꯥꯛꯀꯤ ꯏꯟꯚꯦꯟꯁꯟ ꯑꯃꯠꯇ ꯅꯠꯇꯦ꯫ ꯃꯈꯣꯏꯁꯤꯡ ꯑꯁꯤ ꯃꯦꯖꯤꯀꯦꯜ ꯁꯦꯔꯝꯁꯤꯡꯅ ꯆꯂꯥꯏꯕ ꯉꯥꯛꯇꯅꯤ꯫ ꯑꯗꯨꯒ ꯅꯍꯥꯛꯀꯤ ꯑꯦꯖ ꯑꯗꯨꯁꯨ ꯅꯪꯒꯤ ꯃꯦꯖꯤꯛ ꯁꯤꯖꯤꯟꯅꯗꯨꯅ ꯅꯍꯥ ꯑꯣꯏꯍꯟꯕꯅꯤ, ꯅꯪꯒꯤ ꯏꯟꯚꯦꯟꯁꯟ ꯑꯃꯠꯇ ꯅꯠꯇꯦ꯫ ꯑꯗꯨꯒ ꯅꯍꯥꯛꯅ ꯁꯤꯖꯤꯟꯅꯔꯤꯕ ꯃꯦꯖꯤꯀꯦꯜ ꯁꯦꯔꯝꯁꯤꯡ ꯑꯁꯤ ꯃꯔꯥꯜ ꯂꯩꯖꯗ꯭ꯔꯕ ꯑꯦꯅꯤꯃꯦꯜꯁꯤꯡꯕꯨ ꯍꯥꯠꯂꯒ ꯁꯦꯝꯕꯅꯤ"꯫ ꯁꯥꯏꯟꯇꯤꯁ ꯃꯥꯒꯤ ꯐꯠꯇꯕ ꯊꯧꯑꯣꯡꯁꯤꯡ ꯑꯁꯤꯕꯨ ꯃꯈꯣꯏꯅ ꯃꯔꯤꯛ ꯆꯨꯝꯅ ꯍꯥꯏꯔꯛꯄꯗ ꯁꯥꯎꯅꯤꯡꯕ ꯐꯥꯎꯈꯤ꯫ ꯑꯗꯨꯒ ꯍꯥꯏꯔꯝꯃꯤ, "ꯑꯩꯒꯤ ꯃꯔꯝꯗ ꯑꯁꯦꯡꯕ ꯈꯪꯕ ꯃꯤꯑꯣꯏ ꯑꯃꯠꯇ ꯑꯩꯅ ꯂꯦꯝꯅ ꯊꯥꯗꯣꯛꯇꯦ"꯫ ꯃꯥꯒꯤ ꯋꯥꯍꯩ ꯑꯗꯨ ꯇꯥꯕꯗ ꯑꯦꯟꯗꯤ ꯑꯃꯁꯨꯡ ꯌꯥꯒꯥ ꯀꯤꯕꯗꯒꯤ ꯃꯐꯝ ꯑꯗꯨꯗꯒꯤ ꯍꯧ ꯊꯥꯔꯒ ꯆꯦꯟꯈꯤ꯫ ꯌꯥꯒꯥ ꯍꯧꯖꯤꯛꯇꯤ ꯈꯪꯕ ꯉꯝꯂꯝꯃꯤ ꯃꯗꯨꯗꯤ ꯁꯥꯏꯟꯇꯤꯁ ꯑꯗꯨꯅ ꯃꯈꯣꯏ ꯑꯅꯤꯕꯨ ꯍꯥꯏꯕꯗꯤ ꯐꯤꯅꯤꯁ ꯑꯃꯁꯨꯡ ꯄ꯭ꯔꯤꯟꯁꯦꯁꯄꯨꯁꯨ ꯍꯥꯠꯄꯤꯔꯅꯤ ꯍꯥꯏꯕ꯫ ꯃꯔꯝ ꯑꯗꯨꯅ ꯕꯥꯕꯥ ꯌꯥꯒꯥꯅ ꯌꯥꯝꯅ ꯊꯨꯅ ꯐꯤꯅꯤꯁ ꯑꯃꯁꯨꯡ ꯄ꯭ꯔꯤꯟꯁꯦꯁꯄꯨ ꯕꯣꯛꯁ ꯑꯗꯨꯗꯒꯤ ꯐ꯭ꯔꯤ ꯇꯧꯈꯤ꯫ ꯄ꯭ꯔꯤꯟꯁꯦꯁ ꯑꯗꯨꯅ ꯍꯥꯏꯔꯛꯈꯤ, "ꯑꯩꯗꯤ ꯃꯍꯥꯛꯄꯨ ꯈꯪꯕ ꯀꯨꯏꯔꯦ꯫ ꯃꯥꯗꯤ ꯑꯩꯕꯨ ꯃꯇꯝ ꯀꯌꯥꯒꯤ ꯃꯃꯥꯡꯗꯒꯤ ꯊꯤꯔꯛꯂꯤꯕꯅꯤ"꯫ ꯑꯁꯨꯝꯅ ꯃꯈꯣꯏ ꯑꯍꯨꯝ ꯋꯥꯔꯤ ꯁꯥꯅꯔꯤꯉꯩꯗ ꯁꯥꯏꯟꯇꯤꯁ ꯑꯗꯨ ꯃꯐꯝ ꯑꯗꯨꯗ ꯂꯥꯛꯂꯝꯃꯤ꯫ ꯁꯥꯏꯟꯇꯤꯁꯅ ꯃꯈꯣꯏ ꯑꯍꯨꯝ ꯆꯦꯟꯈꯤꯗꯅꯕ ꯍꯥꯏꯗꯨꯅ ꯇꯔꯇꯜ ꯔꯣꯕꯣꯠꯁꯤꯡ ꯑꯗꯨ ꯊꯥꯗꯣꯛꯂꯝꯃꯤ꯫ ꯃꯍꯥꯛꯅ ꯄ꯭ꯔꯤꯟꯁꯦꯁ ꯑꯗꯨ ꯐꯥꯔꯝꯃꯤ ꯑꯃꯁꯨꯡ ꯄ꯭ꯔꯤꯟꯁꯦꯁ ꯑꯗꯨꯗꯒꯤ ꯃꯍꯥꯛꯀꯤ ꯃꯦꯖꯤꯀꯦꯜ ꯄꯥꯋꯔ ꯑꯗꯨ ꯂꯧꯊꯣꯛꯂꯝꯃꯤ꯫ ꯃꯗꯨ ꯎꯕꯗ ꯐꯤꯅꯤꯁ ꯌꯥꯝꯅ ꯁꯥꯎꯔꯝꯃꯤ꯫ ꯃꯍꯥꯛꯅ ꯆꯪꯁꯤꯟꯗꯨꯅ ꯄ꯭ꯔꯤꯟꯁꯦꯁ ꯑꯗꯨꯕꯨ ꯀꯟꯅꯕ ꯍꯣꯠꯅꯈꯤ, ꯑꯗꯨꯕꯨ ꯎꯄꯥꯏ ꯑꯃꯠꯇ ꯂꯩꯔꯝꯗꯦ꯫ ꯃꯃꯩꯊꯪꯗ ꯃꯍꯥꯛꯅ ꯄ꯭ꯔꯤꯟꯁꯦꯁ ꯑꯗꯨꯒꯤ ꯃꯈꯨꯠ ꯑꯗꯨ ꯊꯦꯡꯂꯝꯃꯤ꯫ ꯃꯗꯨꯗꯒꯤ ꯄ꯭ꯔꯤꯟꯁꯦꯁ ꯑꯗꯨ ꯃꯣꯟꯁꯇꯔ ꯑꯣꯟꯈꯤ꯫ ꯄ꯭ꯔꯤꯟꯁꯦꯁ ꯑꯗꯨꯅ ꯃꯍꯥꯛꯄꯨ ꯐꯥꯖꯤꯜꯂꯤꯕ ꯆꯦꯟꯁꯤꯡ ꯑꯗꯨ ꯂꯣꯏꯅ ꯊꯥꯗꯠꯈꯤ ꯑꯃꯁꯨꯡ ꯃꯐꯝ ꯑꯗꯨꯗꯒꯤ ꯅꯥꯟꯊꯣꯛꯂꯒ ꯆꯦꯟꯈꯤ꯫ ꯑꯁꯣꯝꯗꯁꯨ ꯇꯟꯖꯥ ꯌꯦꯡꯂꯒ ꯕꯥꯕꯥ ꯌꯥꯒꯥ ꯑꯃꯁꯨꯡ ꯐꯤꯅꯤꯁ ꯑꯁꯨ ꯃꯈꯣꯏꯒꯤ ꯀꯦꯃꯦꯜ ꯑꯗꯨ ꯄꯨꯔꯒ ꯃꯐꯝ ꯑꯗꯨꯗꯒꯤ ꯅꯥꯟꯊꯣꯛꯂꯒ ꯆꯦꯟꯊꯣꯛꯂꯛꯈꯤ꯫ ꯁꯥꯏꯟꯇꯤꯁꯀꯤ ꯃꯤꯑꯣꯏꯁꯤꯡꯅ ꯃꯈꯣꯏꯕꯨ ꯐꯥꯅꯕ ꯍꯥꯏꯗꯨꯅ ꯇꯥꯟꯅꯔꯝꯃꯤ꯫ ꯕꯥꯕꯥ ꯌꯥꯒꯥꯅ ꯃꯦꯖꯤꯛ ꯁꯤꯖꯤꯟꯅꯗꯨꯅ ꯋꯥꯇꯔꯃꯦꯂꯟꯁ ꯃꯔꯨ ꯈꯔꯕꯨ ꯋꯥꯇꯔꯃꯦꯂꯟꯁ ꯑꯣꯜꯍꯜꯂꯒ ꯃꯈꯣꯏꯕꯨ ꯑꯦꯇꯦꯛ ꯇꯧꯈꯤ꯫ ꯅꯥꯀꯜ ꯑꯃꯔꯣꯝꯗ ꯁꯥꯏꯟꯇꯤꯁ ꯑꯗꯨꯅ ꯆꯥꯎꯔꯕ ꯇꯔꯇꯜ ꯑꯃꯕꯨ ꯁꯤꯖꯤꯟꯅꯗꯨꯅ ꯕꯥꯕꯥ ꯌꯥꯒꯥ ꯑꯃꯁꯨꯡ ꯐꯤꯅꯤꯁꯄꯨ ꯐꯥꯅꯕ ꯂꯥꯛꯈꯤ꯫ ꯃꯍꯥꯛꯅ ꯃꯈꯣꯏ ꯑꯅꯤꯕꯨ ꯐꯥꯔꯒ ꯍꯥꯠꯇꯣꯛꯄ ꯄꯥꯝꯈꯤ꯫ ꯑꯆꯧꯕ ꯇꯔꯇꯜ ꯑꯗꯨꯅ ꯍꯦꯛ ꯊꯣꯛꯂꯛꯄꯗ ꯄꯦꯂꯦꯁ ꯄꯨꯝꯕ ꯑꯗꯨ ꯂꯣꯏꯅ ꯀꯤꯟꯊꯔꯝꯃꯤ꯫ ꯃꯍꯥꯛꯅ ꯇꯔꯇꯜ ꯑꯗꯨꯕꯨ ꯀꯟꯇ꯭ꯔꯣꯜ ꯇꯧꯔꯒ ꯐꯤꯅꯤꯁ ꯑꯃꯁꯨꯡ ꯌꯥꯒꯥꯕꯨ ꯇꯥꯟꯅꯔꯝꯃꯤ꯫ ꯕꯥꯕꯥ ꯌꯥꯒꯥ ꯑꯃꯁꯨꯡ ꯐꯤꯅꯤꯁꯁꯨ ꯀꯟꯅ ꯆꯦꯜꯂꯝꯃꯤ, ꯑꯗꯨꯕꯨ ꯇꯔꯇꯜ ꯑꯗꯨꯗꯒꯤ ꯊꯣꯛꯂꯛꯄ ꯑꯆꯧꯕ ꯕꯣꯜ ꯃꯔꯨꯁꯤꯡ ꯑꯗꯨꯅ ꯃꯒꯣꯏ ꯑꯅꯤꯗ ꯈꯨꯗꯣꯡꯊꯤꯕ ꯊꯣꯛꯍꯟꯈꯤ꯫ ꯃꯗꯨꯗ ꯐꯤꯅꯤꯁꯅ ꯌꯥꯒꯥꯗ ꯍꯥꯏꯔꯝꯃꯤ, ꯃꯥꯒꯤ ꯊꯧꯁꯤꯜ ꯄꯨꯝꯕ ꯑꯁꯤ ꯃꯥꯅ ꯇꯣꯡꯂꯤꯕ ꯇꯔꯇꯜ ꯑꯁꯤꯅ ꯃꯊꯛ-ꯃꯈꯥ ꯑꯣꯜꯂꯕꯗꯤ ꯃꯍꯥꯛꯀꯤ ꯄꯥꯋꯔ ꯄꯨꯝꯕ ꯂꯣꯏꯅ ꯃꯥꯡꯈꯤꯅꯤ꯫ ꯃꯁꯤ ꯈꯪꯂꯛꯄꯗꯒꯤ ꯃꯕꯥꯅꯤꯅ ꯄ꯭ꯂꯣꯠ ꯑꯃ ꯇꯧꯔꯝꯃꯤ꯫ ꯌꯥꯒꯥꯅ ꯇꯦꯡ ꯑꯗꯨꯒꯤ ꯃꯃꯥꯡꯗ ꯁꯥꯏꯟꯇꯤꯁ ꯑꯗꯨꯕꯨ ꯗꯤꯁꯇ꯭ꯔꯦꯛ ꯇꯧꯅꯕ ꯂꯦꯞꯂꯝꯃꯤ꯫ ꯁꯥꯏꯟꯇꯤꯁꯅ ꯇꯦꯡ ꯑꯗꯨꯗ ꯌꯥꯎꯕ ꯃꯦꯖꯤꯛ ꯃꯦꯁꯤꯟ ꯑꯗꯨ ꯁꯤꯖꯤꯟꯅꯗꯨꯅ ꯕꯥꯕꯥ ꯌꯥꯒꯥꯒꯤ ꯃꯦꯖꯤꯛ ꯑꯗꯨ ꯂꯧꯊꯣꯛꯄ ꯍꯧꯈꯤ꯫ ꯕꯥꯕꯥ ꯌꯥꯒꯥ ꯑꯗꯨ ꯈꯨꯗꯛꯇ ꯍꯅꯨꯕꯤ ꯑꯣꯟꯈꯤ꯫ ꯇꯧꯔꯤꯕ ꯃꯌꯥꯝ ꯄꯨꯝꯕ ꯑꯗꯨ ꯎꯕꯗ ꯐꯤꯅꯤꯁ ꯑꯁꯨ ꯑꯀꯤꯕ ꯐꯥꯎꯈꯤ꯫ ꯕꯥꯕꯥ ꯌꯥꯒꯥꯅ ꯃꯇꯧ ꯑꯁꯨꯝꯅ ꯁꯥꯏꯟꯇꯤꯁꯄꯨ ꯗꯤꯁꯇ꯭ꯔꯦꯛ ꯇꯧꯔꯤꯉꯩꯗ ꯑꯁꯣꯝꯗ ꯐꯤꯅꯤꯁꯅ ꯇꯔꯇꯜ ꯑꯗꯨꯒꯤ ꯃꯊꯛꯇ ꯀꯥꯔꯝꯃꯤ꯫ ꯁꯥꯏꯟꯇꯤꯁꯅ ꯊꯧꯁꯤꯜ ꯑꯗꯨ ꯈꯪꯂꯛꯄꯗꯒꯤ ꯇꯔꯇꯜ ꯑꯗꯨꯗꯒꯤ ꯇꯦꯟꯇꯦꯀꯜꯁꯤꯡ ꯁꯤꯖꯤꯟꯅꯗꯨꯅ ꯐꯤꯅꯤꯁꯄꯨ ꯇꯔꯇꯜ ꯑꯗꯨꯒꯤ ꯃꯊꯛꯇꯒꯤ ꯇꯥꯍꯟꯅꯕ ꯍꯣꯠꯅꯈꯤ꯫ ꯑꯗꯨꯕꯨ ꯐꯤꯅꯤꯁꯇꯤ ꯇꯥꯔꯝꯗꯦ꯫ ꯃꯥꯒꯤ ꯁ꯭ꯄꯦꯛ ꯑꯗꯨꯗꯤ ꯃꯈꯥꯗ ꯇꯥꯈꯤ, ꯃꯔꯝ ꯑꯗꯨꯅ ꯃꯍꯥꯛ ꯑꯃꯨꯛ ꯃꯃꯤꯠ ꯎꯈꯤꯗ꯭ꯔꯦ꯫ ꯕꯥꯕꯥ ꯌꯥꯒꯥꯅꯁꯨ ꯐꯤꯅꯤꯁꯀꯤ ꯁ꯭ꯄꯦꯛ ꯑꯗꯨ ꯇꯥꯈ꯭ꯔꯦ, ꯃꯍꯥꯛ ꯃꯃꯤꯠ ꯎꯈꯤꯗ꯭ꯔꯦ ꯍꯥꯏꯕ ꯈꯪꯂꯛꯄꯗꯒꯤ ꯃꯍꯥꯛꯅ ꯃꯈꯥꯗꯒꯤ ꯃꯇꯧ ꯀꯔꯝꯅ ꯐꯥꯏꯠ ꯇꯧꯒꯅꯤ ꯍꯥꯏꯅ ꯐꯤꯅꯤꯁꯇ ꯏꯟꯁꯇ꯭ꯔꯛꯁꯟ ꯄꯤꯔꯝꯃꯤ꯫ ꯍꯥꯏꯅꯔꯤꯉꯩ ꯇꯟꯖꯥ ꯑꯗꯨꯗ ꯃꯣꯟꯁꯇꯔ ꯑꯣꯟꯈ꯭ꯔꯕ ꯄ꯭ꯔꯤꯟꯁꯦꯁ ꯑꯗꯨꯁꯨ ꯃꯐꯝ ꯑꯗꯨꯗ ꯌꯧꯔꯛꯈꯤ꯫ ꯁꯥꯏꯟꯇꯤꯁ ꯃꯣꯟꯁꯇꯔ ꯑꯗꯨ ꯎꯕꯗ ꯑꯀꯤꯕ ꯐꯥꯎꯈꯤ꯫ ꯑꯁꯣꯝꯗꯁꯨ ꯐꯤꯅꯤꯁꯅ ꯁꯥꯏꯟꯇꯤꯁꯀꯤ ꯇꯔꯇꯜ ꯑꯗꯨꯒꯤ ꯉꯛꯁꯝꯗ ꯆꯦꯟ ꯑꯗꯨ ꯐꯥꯖꯤꯟꯈꯤ ꯑꯗꯨꯒ ꯇꯔꯇꯜ ꯑꯗꯨꯕꯨ ꯃꯊꯛ-ꯃꯈꯥ ꯑꯣꯟꯊꯣꯛꯈꯤ꯫ ꯃꯁꯤꯅ ꯃꯔꯝ ꯑꯣꯏꯗꯨꯅ ꯇꯔꯇꯜ ꯑꯗꯨꯗ ꯌꯥꯎꯕ ꯃꯦꯖꯤꯛ ꯁꯦꯔꯝꯁꯤꯡ ꯑꯗꯨ ꯂꯣꯏꯅ ꯍꯩꯗꯣꯛꯈꯤ꯫ ꯁꯥꯏꯟꯇꯤꯁ ꯍꯧꯖꯤꯛꯇꯤ ꯆꯦꯟꯐꯝ ꯂꯩꯔꯝꯗ꯭ꯔꯦ꯫ ꯃꯁꯥꯕꯨ ꯀꯟꯖꯅꯕ ꯃꯦꯖꯤꯛ ꯋꯤꯡ ꯁꯤꯖꯤꯟꯅꯗꯨꯅ ꯄꯥꯏꯅꯕ ꯍꯣꯠꯅꯈꯤ ꯑꯗꯨꯕꯨ ꯉꯝꯂꯝꯗꯦ꯫ ꯃꯁꯥ ꯃꯇꯣꯝꯇ ꯃꯥꯒꯤ ꯃꯦꯖꯤꯛ ꯁꯦꯔꯝ ꯑꯗꯨꯗ ꯇꯥꯁꯤꯟꯗꯨꯅ ꯁꯤꯖꯈꯤ꯫ ꯑꯩꯈꯣꯏꯅ ꯎꯕ ꯐꯪꯂꯤ ꯐꯤꯅꯤꯁꯁꯨ ꯋꯥꯟꯊꯔꯒ ꯇꯥꯕ ꯑꯗꯨ꯫ ꯄ꯭ꯔꯤꯟꯁꯦꯁ ꯐꯤꯅꯤꯁꯅ ꯋꯥꯟꯊꯔꯒ ꯇꯥꯔꯒ ꯂꯩꯕ ꯑꯗꯨ ꯎꯕꯗ ꯀꯞꯂꯝꯃꯤ, ꯃꯔꯝꯗꯤ ꯃꯍꯥꯛ ꯐꯤꯅꯤꯁꯄꯨ ꯅꯨꯡꯁꯤꯕꯅ꯫ ꯄ꯭ꯔꯤꯟꯁꯦꯁꯀꯤ ꯃꯃꯤꯠꯇꯒꯤ ꯃꯥꯒꯤ ꯃꯄꯤ ꯑꯗꯨ ꯍꯦꯛ ꯇꯥꯕꯗ ꯐꯤꯅꯤꯁ ꯒ꯭ꯌꯥꯟ ꯇꯥꯔꯝꯃꯤ, ꯑꯃꯁꯨꯡ ꯉꯛꯅꯤꯡꯉꯥꯏ ꯑꯣꯏꯕꯗꯤ ꯃꯥꯒꯤ ꯃꯃꯤꯠ ꯑꯗꯨꯁꯨ ꯎꯕ ꯐꯪꯂꯝꯃꯤ꯫ ꯇꯟꯖꯥ ꯑꯗꯨꯗ ꯐꯤꯅꯤꯁꯅ ꯄ꯭ꯔꯤꯟꯁꯦꯁ ꯑꯗꯨꯗ ꯃꯥꯒꯤ ꯅꯨꯡꯁꯤꯕ ꯐꯣꯡꯗꯣꯛꯈꯤ ꯑꯃꯁꯨꯡ ꯃꯥꯒ ꯂꯩꯃꯤꯟꯅꯅꯕ ꯍꯥꯏꯔꯝꯃꯤ꯫ ꯄ꯭ꯔꯤꯟꯁꯦꯁ ꯑꯗꯨꯅ ꯃꯥꯒꯤ ꯄ꯭ꯔꯣꯄꯣꯖꯦꯜ ꯑꯗꯨ ꯌꯥꯔꯝꯗꯦ ꯑꯗꯨꯒ ꯍꯥꯏꯔꯝꯃꯤ, "ꯑꯩꯍꯥꯛ ꯅꯪꯒ ꯂꯩꯃꯤꯟꯅꯕ ꯄꯥꯝꯂꯕꯁꯨ ꯑꯩꯒꯤ ꯀꯔꯁ ꯑꯗꯨꯅ ꯃꯔꯝ ꯑꯣꯏꯕꯅ ꯏꯕꯥꯅꯤ ꯂꯩꯃꯤꯟꯅꯕ ꯍꯥꯏꯕꯁꯤ ꯑꯣꯏꯊꯣꯛꯇꯕꯅꯤ"꯫ ꯃꯁꯤ ꯍꯥꯏꯔꯝꯂꯒ ꯄ꯭ꯔꯤꯟꯁꯦꯁ ꯑꯗꯨ ꯃꯐꯝ ꯑꯗꯨ ꯊꯥꯗꯣꯛꯂꯒ ꯆꯠꯈꯤ꯫ ꯐꯤꯅꯤꯁ ꯃꯊ꯭ꯋꯥꯏ ꯅꯨꯡꯉꯥꯏꯇ ꯃꯥꯒꯤ ꯀꯝꯄꯦꯅꯤꯌꯟꯁꯤꯡ ꯑꯗꯨꯒ ꯃꯈꯣꯏꯒꯤ ꯚꯤꯂꯦꯖ ꯇꯝꯅ ꯍꯜꯂꯛꯈꯤ꯫ ꯃꯍꯥꯛ ꯄ꯭ꯔꯤꯟꯁꯦꯁ ꯑꯗꯨꯒꯤ ꯋꯥꯈꯜꯗ ꯑꯉꯥꯎꯕ ꯑꯃꯒꯤ ꯃꯇꯧꯒꯨꯝ ꯂꯩꯈꯤ꯫ ꯃꯊꯪꯒꯤ ꯁꯤꯟꯗ ꯑꯩꯈꯣꯏꯅ ꯎꯔꯤ ꯕꯥꯕꯥ ꯌꯥꯒꯥ ꯅꯍꯥ ꯑꯣꯏꯊꯣꯛꯅꯕ ꯍꯤꯗꯥꯛ ꯂꯥꯏꯔꯤꯛ ꯑꯃꯗ ꯊꯤꯔꯝꯃꯤ꯫ ꯃꯍꯥꯛꯅ ꯂꯥꯏꯔꯤꯛ ꯑꯗꯨꯗ ꯄ꯭ꯔꯤꯟꯁꯦꯁ ꯑꯗꯨꯒꯤ ꯀꯔꯁ ꯑꯗꯨ ꯀꯣꯛꯅꯕ ꯂꯥꯏꯌꯦꯡ ꯄꯊꯥꯞ ꯊꯦꯡꯅꯈꯤ꯫
ꯃꯍꯥꯛ ꯍꯔꯥꯎ-ꯍꯔꯥꯎꯅ ꯐꯤꯅꯤꯁꯀꯤ ꯃꯅꯥꯛꯇ ꯅꯨꯡꯉꯥꯏꯕ ꯄꯥꯎ ꯑꯗꯨ ꯇꯝꯅꯕ ꯂꯥꯛꯂꯝꯃꯤ꯫ ꯂꯥꯏꯔꯤꯛ ꯑꯗꯨꯒꯤ ꯃꯇꯦꯡꯅ ꯄ꯭ꯔꯤꯟꯁꯦꯁꯀꯤ ꯀꯔꯁ ꯑꯗꯨ ꯃꯇꯧ ꯀꯔꯝꯅ ꯀ꯭ꯌꯣꯔ ꯇꯧꯒꯅꯤ ꯍꯥꯏꯕꯒꯤ ꯄꯥꯝꯕꯩ ꯑꯗꯨ ꯇꯥꯛꯂꯝꯃꯤ꯫ ꯃꯊꯪꯒꯤ ꯄꯥꯔꯠꯇꯅ ꯄ꯭ꯔꯤꯟꯁꯦꯁ ꯑꯗꯨ ꯀꯟꯕ ꯆꯠꯄꯒꯤ ꯃꯤꯁꯟ ꯑꯣꯏꯒꯗꯧꯔꯤ, ꯑꯗꯨꯒ ꯃꯇꯥꯡ ꯑꯁꯤꯗꯅ ꯃꯨꯚꯤ ꯑꯁꯤꯒꯤ ꯑꯔꯣꯏꯕ ꯇꯥꯡꯀꯛ ꯑꯣꯏꯔꯦ꯫